ꯑꯁꯨꯝꯅ ꯃꯈꯣꯏ ꯃꯌꯥꯝ ꯑꯗꯨ ꯑꯉꯛꯄ ꯑꯃꯒꯤ ꯃꯑꯣꯡꯗ ꯎꯅꯔꯝꯃꯤ꯫ ꯈꯨꯂꯥꯛꯄꯅ, "ꯒꯥꯡꯇꯤ, ꯅꯪꯁꯨ ꯋꯥꯔꯤ ꯑꯁꯤ ꯃꯨꯟꯅ ꯇꯥꯔꯣ꯫ ꯏꯄꯥꯅ ꯌꯨꯝ ꯑꯁꯤꯗ ꯍꯜꯂꯛꯈꯤꯗꯕꯗꯨꯒꯤ ꯋꯥꯔꯤꯅꯤ꯫ ꯅꯨꯃꯤꯠ ꯑꯗꯨ ꯏꯆꯥꯅꯨꯄꯤ ꯑꯁꯤꯅ ꯃꯅꯤꯡꯗ ꯃꯐꯤ ꯃꯔꯣꯜ ꯁꯨꯗꯨꯅ ꯂꯩꯔꯤꯉꯩꯅꯤ꯫ ꯏꯆꯥ ꯄꯥꯝꯍꯩꯕꯁꯨ ꯃꯅꯤꯡ ꯃꯌꯥꯒꯤ ꯁꯝꯕꯜ ꯁꯌꯥ ꯀꯌꯥ ꯑꯁꯤ ꯁꯦꯝꯗꯨꯅ ꯂꯩꯔꯤꯉꯩ ꯃꯇꯝꯅꯤ꯫ ꯃꯗꯨꯒꯤ ꯈꯨꯗꯣꯡꯆꯥꯕꯗꯨ ꯂꯧ꯫ ꯑꯩꯅ ꯍꯥꯟꯅꯅ ꯏꯗꯨꯅ ꯊꯝꯂꯕ ꯆꯤꯊꯤ ꯑꯃ ꯄꯥꯝꯍꯩꯕꯒꯤ ꯀꯥꯗ ꯊꯝꯅꯕꯒꯤꯗꯃꯛ ꯂꯣꯟꯅ ꯆꯪꯁꯤꯟꯈꯤ꯫ ꯑꯗꯨꯕꯨ ꯏꯆꯦꯜ ꯑꯁꯤꯅ ꯍꯥꯏꯕ ꯉꯝꯂꯣꯏꯗꯕ ꯋꯥꯐꯝ ꯑꯃꯈꯛ ꯆꯤꯊꯤ ꯑꯁꯤꯒꯤ ꯑꯍꯥꯡꯕ ꯁꯔꯨꯛ ꯑꯁꯤꯗ ꯋꯥꯍꯩ ꯄꯔꯦꯡ ꯑꯃꯠꯇ ꯑꯣꯏꯔꯕꯁꯨ ꯍꯥꯞꯂꯝꯒꯦ ꯍꯥꯏꯗꯨꯅ ꯆꯤꯊꯤ ꯑꯗꯨ ꯍꯥꯡꯗꯣꯛꯇꯨꯅ ꯐꯝꯊꯔꯛꯏ꯫ ꯋꯥꯍꯩ ꯈꯔ ꯑꯗꯨ ꯏꯅꯕ ꯑꯁꯨꯃꯛ ꯁꯦꯝ ꯁꯥꯔꯛꯄꯗ ꯃꯤ ꯂꯥꯛꯄꯒꯤ ꯈꯣꯡꯊꯥꯡ ꯃꯈꯣꯜ ꯑꯃ ꯇꯥꯔꯛꯏ꯫ ꯑꯗꯨꯗ ꯄꯥꯝꯍꯩꯕ ꯆꯪꯂꯛꯂꯕ꯭ꯔꯥ ꯍꯥꯏꯗꯅ ꯈꯟꯗꯨꯅ ꯏꯔꯒꯦ ꯍꯥꯏꯗꯅ ꯈꯨꯠ ꯊꯥꯕ ꯍꯧꯔꯕ ꯆꯤꯊꯤ ꯑꯗꯨ ꯍꯥꯟꯅꯒꯨꯝꯅ ꯆꯤꯊꯤ ꯑꯗꯨ ꯍꯥꯞꯆꯤꯟꯗꯨꯅ ꯏꯈꯨꯠ ꯑꯁꯤꯅ ꯁꯦꯠꯅ ꯄꯥꯏꯗꯨꯅ ꯊꯝꯃꯤ꯫ ꯑꯗꯨꯕꯨ ꯂꯥꯛꯈꯤꯕ ꯃꯤꯑꯣꯏ ꯑꯗꯨꯗꯤ ꯄꯥꯝꯍꯩꯕꯗꯤ ꯑꯣꯏꯔꯝꯈꯤꯗꯦ꯫ ꯀꯅꯥꯅꯣ ꯍꯥꯏꯕꯁꯨ ꯈꯪꯗꯦ꯫ ꯃꯃꯥꯏ ꯈꯨꯝꯕ ꯃꯤꯑꯣꯏ ꯑꯅꯤ ꯆꯪꯁꯤꯜꯂꯛꯏ꯫ ꯑꯗꯨꯒ ꯏꯆꯦꯜ ꯑꯁꯤ ꯃꯦꯟꯗꯨꯅ ꯄꯨꯅꯕꯒꯤꯗꯃꯛ ꯍꯣꯠꯅꯔꯛꯏ꯫ ꯏꯆꯦꯜ ꯃꯦꯟꯕꯅ ꯍꯥꯟꯈꯤꯕꯅ ꯂꯥꯎꯕꯁꯨ ꯉꯝꯈꯤꯗꯦ꯫ ꯃꯈꯣꯏꯅ ꯑꯩꯕꯨ ꯆꯤꯡꯗꯨꯅ ꯄꯨꯕ ꯍꯧꯔꯛꯏ꯫ ꯑꯩꯁꯨ ꯃꯨꯛꯊꯣꯛꯇꯨꯅ ꯃꯈꯨꯠꯁꯤꯡ ꯑꯗꯨ ꯀꯟꯊꯣꯛꯅꯕꯒꯤꯗꯃꯛ ꯍꯣꯠꯅꯩ꯫ ꯑꯗꯨꯕꯨ ꯄꯥꯡꯒꯜ ꯑꯁꯤ ꯌꯥꯎꯗ꯭ꯔꯕꯅ ꯀꯔꯤꯁꯨ ꯉꯝꯈꯤꯗꯦ꯫ ꯑꯗꯨꯕꯨ ꯑꯩꯅ ꯆꯤꯊꯤ ꯑꯁꯤꯃꯇꯪꯗꯤ ꯊꯝꯂꯝꯒꯦ ꯍꯥꯏꯗꯨꯅ ꯄꯥꯡꯒꯜ ꯄꯨꯝꯕꯗꯨ ꯄꯨꯊꯣꯔꯛꯇꯨꯅ ꯉꯥꯏꯍꯥꯛ ꯃꯨꯛꯅꯥ ꯐꯥꯅ ꯇꯧꯔꯕ ꯃꯇꯨꯡ, ꯇꯟꯖꯥ ꯐꯪꯕꯗ ꯄꯥꯝꯍꯩꯕꯒꯤ ꯃꯣꯟ ꯃꯌꯥ ꯑꯁꯤꯗ ꯂꯣꯟꯅ ꯅꯝꯁꯤꯟꯈꯤꯕꯅꯤ ꯄꯥꯏꯔꯤꯕ ꯆꯤꯊꯤ ꯑꯗꯨꯕꯨ꯫ ꯑꯁꯨꯝꯅ ꯉꯥꯏꯍꯥꯛ ꯂꯥꯛꯅ ꯐꯥꯅ ꯇꯧꯔꯝꯂꯒ ꯑꯩꯁꯨ ꯃꯤꯑꯣꯏ ꯑꯅꯤ ꯑꯗꯨꯅ ꯑꯗꯨꯃꯛ ꯐꯥꯗꯨꯅ ꯄꯨꯔꯤ꯫ ꯍꯥꯟꯅ ꯈꯥꯝꯗꯨꯅ ꯂꯩꯔꯝꯕ ꯁꯒꯣꯜ ꯒꯥꯔꯤ ꯑꯃꯗ ꯑꯩꯕꯨ ꯃꯈꯣꯏ ꯑꯅꯤ ꯅꯝꯗꯨꯅ ꯊꯥꯡꯒꯠꯂꯤ꯫ ꯏꯃꯤꯠ ꯑꯁꯤꯕꯨꯁꯨ ꯄꯨꯟꯁꯤꯟꯕꯤꯈ꯭ꯔꯦ꯫ ꯑꯩ ꯀꯔꯤꯅꯣ ꯀꯅꯥꯅꯣ ꯍꯥꯏꯕ ꯑꯃꯠꯇ ꯈꯪꯂꯝꯗꯦ꯫ ꯀꯗꯥꯏꯗ ꯄꯨꯔꯤꯕꯅꯣ ꯍꯥꯏꯕꯁꯨ ꯈꯪꯗꯦ꯫ ꯃꯈꯣꯏꯁꯨ ꯋꯥ ꯃꯆꯦꯠ ꯑꯃꯠꯇ ꯍꯥꯏꯅꯗꯦ꯫ ꯑꯩꯒꯤ ꯏꯆꯦꯜ ꯑꯁꯤꯕꯨ ꯀꯟꯅ ꯃꯦꯟꯈꯤꯕꯅ ꯄꯥꯈꯠꯄ ꯀꯌꯥ ꯑꯗꯨꯗ ꯑꯩꯁꯨ ꯋꯥꯈꯜ ꯃꯥꯡꯈ꯭ꯔꯦ꯫ ꯒ꯭ꯌꯥꯟ ꯇꯥꯔꯛꯄ ꯃꯇꯝꯗꯗꯤ ꯃꯍꯜ ꯑꯗꯨꯒꯤ ꯃꯅꯨꯡꯗ ꯂꯩꯔꯝꯃꯤ꯫ ꯃꯤꯠꯁꯨ ꯄꯨꯜꯂꯝꯗ꯭ꯔꯤ, ꯆꯤꯟꯁꯨ ꯃꯦꯜꯂꯝꯗ꯭ꯔꯤ꯫ ꯑꯗꯨꯕꯨ ꯏꯁꯥ ꯑꯁꯤꯗꯤ ꯄꯨꯟꯗꯨꯅ ꯑꯗꯨꯃꯛ ꯊꯝꯕꯤꯔꯝꯃꯤ꯫ ꯏꯁꯥ ꯑꯁꯤꯁꯨ ꯑꯗꯨꯛꯀꯤ ꯃꯇꯤꯛ ꯁꯣꯟꯊꯈ꯭ꯔꯦ꯫ ꯂꯥꯎꯕꯗꯤ ꯂꯥꯏꯔꯗꯅ ꯋꯥ ꯐꯥꯎꯕ ꯀꯟꯅ ꯍꯥꯏꯕ ꯉꯝꯈꯤꯗ꯭ꯔꯤ꯫ ꯑꯗꯨꯕꯨ ꯑꯩꯁꯨ ꯀꯅꯥ ꯀꯅꯥ ꯂꯩꯒꯦ, ꯑꯩꯕꯨ ꯀꯔꯤꯒꯤ ꯐꯥꯗꯨꯅ ꯃꯐꯝ ꯑꯁꯤꯗ ꯄꯨꯔꯛꯂꯤꯕꯅꯣ ꯍꯥꯏꯗꯨꯅ ꯍꯥꯏꯖꯈꯤ꯫ ꯑꯗꯨꯕꯨ ꯏꯅꯥꯛ ꯑꯁꯤꯗ ꯀꯅꯥꯁꯨ ꯂꯩꯔꯝꯈꯤꯗꯦ꯫ ꯃꯇꯝ ꯑꯗꯨꯁꯨ ꯑꯁꯨꯝ ꯑꯁꯨꯝ ꯊꯦꯡꯖꯤꯜꯂꯛꯂꯝꯃꯤ꯫ ꯀꯅꯥꯁꯨ ꯆꯪꯂꯛꯈꯤꯗꯦ꯫ ꯑꯍꯤꯡ ꯑꯗꯨꯃꯗꯤ ꯔꯥꯖꯃꯍꯜ ꯑꯗꯨꯗ ꯑꯗꯨꯃꯛ ꯇꯨꯝꯂꯤ꯫ ꯑꯀꯤ ꯇꯨꯖꯨꯡꯕꯗꯤ ꯑꯃꯠꯇ ꯄꯤꯔꯛꯇꯦ꯫ ꯅꯣꯡ ꯑꯗꯨꯅ ꯃꯄꯨꯡ ꯐꯥꯅ ꯉꯥꯜꯂꯕꯁꯨ ꯀꯅꯥꯅꯁꯨ ꯏꯅꯥꯛꯇ ꯂꯥꯛꯈꯤꯗꯦ꯫ ꯑꯩꯕꯨ ꯐꯥꯗꯨꯅ ꯄꯨꯔꯛꯈꯤꯕ ꯃꯤꯑꯣꯏ ꯑꯅꯤ ꯑꯗꯨꯅ ꯀꯗꯥꯏꯗ ꯆꯠꯈ꯭ꯔꯕꯅꯣ? ꯀꯔꯤꯒꯤ ꯑꯩꯕꯨ ꯐꯥꯔꯤꯕꯅꯣ? ꯑꯗꯨꯒ ꯃꯐꯝ ꯑꯁꯤꯗ ꯊꯝꯕꯤꯔꯤꯕꯁꯤ ꯀꯔꯤꯒꯤꯅꯣ? ꯑꯩ ꯀꯔꯤꯃꯠꯇ ꯈꯪꯕ ꯉꯝꯗꯦ꯫ ꯑꯩꯕꯨ ꯌꯨꯝꯕꯤ ꯑꯃꯗ ꯉꯥꯊꯥꯗꯨꯅ ꯐꯝꯍꯜꯂꯒ ꯑꯗꯨꯃꯛ ꯊꯝꯃꯤ꯫ ꯇꯨꯡꯂꯣꯝꯗꯒꯤ ꯈꯨꯠ ꯑꯁꯤꯕꯨ ꯄꯨꯜꯂꯝꯕꯅ ꯅꯥꯟꯊꯣꯛꯅꯕ ꯀꯔꯤꯁꯨ ꯎꯄꯥꯏ ꯂꯩꯈꯤꯗꯦ꯫ ꯑꯗꯨꯃꯛ ꯂꯩꯕ ꯇꯥꯔꯝꯃꯤ ꯉꯁꯤꯁꯨ꯫ ꯑꯗꯨꯕꯨ ꯑꯩꯒꯤ ꯂꯥꯏꯕꯛ ꯐꯕꯗꯤ ꯏꯈꯪ ꯈꯪꯍꯧꯗꯅ ꯃꯍꯜ ꯑꯁꯤꯒꯤ ꯃꯅꯨꯡꯗ ꯀꯅꯥꯒꯨꯝꯕ ꯑꯃ ꯆꯪꯂꯛꯈꯤꯔꯝꯃꯤ꯫ ꯑꯩꯁꯨ ꯆꯪꯂꯛꯂꯤꯕꯗꯨ ꯀꯅꯥꯅꯣ ꯍꯥꯏꯗꯨꯅ ꯂꯥꯛꯂꯤꯕꯗꯨꯒꯤ ꯃꯥꯏꯀꯩꯗ ꯃꯤꯠꯐꯝ ꯍꯣꯡꯗꯅ ꯌꯦꯡꯖꯩ꯫ ꯑꯗꯨꯗ ꯂꯥꯛꯂꯤꯕꯗꯣ ꯑꯇꯩ ꯀꯅꯥꯁꯨ ꯑꯣꯏꯔꯝꯗ꯭ꯔꯤ, ꯑꯩꯈꯣꯏꯒꯤ ꯃꯥꯡꯗ ꯂꯩꯔꯤꯕꯤ ꯑꯃꯥꯏꯕꯤ ꯑꯉꯝꯂꯥ ꯑꯁꯤꯕꯨꯅꯤ ꯂꯥꯛꯂꯤꯕꯗꯣ꯫ ꯃꯍꯥꯛꯅ ꯂꯥꯛꯇꯨꯅ ꯑꯩꯕꯨ ꯃꯐꯝ ꯑꯗꯨꯗꯒꯤ ꯊꯥꯗꯣꯛꯄꯤꯗꯨꯅ ꯑꯩꯅ ꯍꯧꯖꯤꯛ ꯌꯨꯝ ꯑꯁꯤꯗ ꯂꯩꯔꯝꯂꯤꯕꯁꯤꯅꯤ꯫ ꯑꯩꯅ ꯉꯛꯂꯤꯕꯗꯤ ꯑꯩꯕꯨ ꯌꯨꯝ ꯑꯁꯤꯃꯛꯇꯗꯒꯤ ꯐꯥꯔꯒ ꯄꯨꯔꯒ ꯃꯍꯜ ꯑꯗꯨꯗ ꯀꯔꯤꯒꯤ ꯊꯝꯂꯤꯕꯅꯣ ꯍꯥꯏꯕꯁꯤꯅꯤ꯫ ꯄꯥꯝꯍꯩꯕꯅ, "ꯏꯄꯥꯕꯨ ꯐꯥꯗꯨꯅ ꯄꯨꯔꯤꯕ ꯃꯤꯑꯣꯏ ꯑꯗꯨ ꯏꯄꯥ ꯀꯔꯤꯁꯨ ꯈꯪꯕ ꯉꯝꯗꯕ꯭ꯔꯥ?" ꯁꯠ ꯍꯥꯏꯖꯤꯜꯂꯛꯏ꯫ ꯒꯥꯡꯇꯦ ꯃꯁꯥꯗꯣ ꯁ꯭ꯋꯥꯏ ꯂꯥꯎꯈ꯭ꯔꯤ꯫ ꯃꯃꯥꯏ ꯑꯗꯨ ꯅꯣꯟꯊꯗꯨꯅ ꯑꯗꯨꯃꯛ ꯂꯩ꯫ ꯈꯨꯂꯥꯛꯄꯅ, "ꯃꯤꯁꯛ ꯑꯗꯨꯕꯨꯗꯤ ꯑꯩꯅ ꯈꯪꯕ ꯉꯝꯈꯤꯗ꯭ꯔꯤ꯫ ꯑꯗꯨꯕꯨ ꯑꯩ ꯍꯧꯖꯤꯛ ꯀꯩꯁꯨ ꯇꯧꯗ꯭ꯔꯦꯗ꯫" ꯄꯥꯝꯍꯩꯕꯅ, "ꯏꯄꯥ, ꯑꯗꯨ ꯃꯤꯑꯣꯏ ꯑꯗꯨꯒꯤ ꯁꯑꯣꯡ ꯁꯥꯗꯥꯒꯗꯤ ꯀꯝꯗꯧꯏ?" ꯈꯨꯂꯥꯛꯄꯅ, "ꯁꯑꯣꯡ ꯁꯥꯗꯥꯒꯤ ꯍꯥꯏꯔꯕꯗꯤ ꯏꯕꯨꯡꯉꯣ ꯄꯥꯝꯍꯩꯕ, ꯅꯣꯏꯒ ꯒꯥꯡꯇꯦꯒꯤ ꯁꯑꯣꯡ ꯁꯥꯗꯥ ꯑꯁꯤꯃꯛꯅꯤ꯫ ꯐꯤꯕꯝ ꯃꯨꯔꯇꯤꯒꯤ ꯍꯥꯏꯕꯅꯤꯀꯣ ꯒꯥꯡꯇꯦ꯫ ꯑꯗꯨ ꯅꯈꯣꯏꯕꯨ ꯀꯗꯥꯏꯗꯒꯤ ꯂꯥꯛꯂꯤꯕꯅꯣ? ꯒꯥꯡꯇꯦ, ꯅꯪꯅ ꯅꯈꯣꯏ ꯃꯔꯨꯞ ꯄꯊꯦꯟꯒꯁꯤ ꯄꯨꯔꯛꯂꯤꯕꯁꯤ ꯃꯈꯣꯏꯕꯨ ꯃꯤꯅꯒ ꯐꯥꯈ꯭ꯔꯕ꯭ꯔꯥ ꯍꯥꯏꯗꯅ ꯈꯨꯂꯥꯛꯄꯗꯤ ꯆꯤꯡꯅꯔꯨꯔꯤ꯫" ꯄꯥꯝꯍꯩꯕꯅ, "ꯃꯔꯨꯞ ꯒꯥꯡꯇꯦ, ꯅꯪ ꯏꯄꯥ ꯑꯁꯤꯅ ꯌꯨꯝꯗꯒꯤ ꯐꯥꯈꯤꯕ ꯅꯨꯃꯤꯠ ꯑꯗꯣ ꯅꯪ ꯑꯩꯈꯣꯏꯗ ꯂꯥꯛꯑꯝꯕ꯭ꯔꯥ?" ꯒꯥꯡꯇꯦꯅ, "ꯂꯥꯛꯂꯝꯗꯦ ꯃꯔꯨꯞ, ꯑꯩꯗꯤ ꯅꯈꯣꯏ ꯍꯧꯖꯤꯛ ꯍꯥꯏꯔꯒ ꯈꯪꯂꯤꯕꯁꯤꯅꯤ꯫ ꯏꯇꯥꯎ, ꯅꯪꯕꯨ ꯑꯩꯉꯣꯟꯗꯒ ꯆꯤꯡꯅꯕ꯭ꯔꯅꯦ?" ꯄꯥꯝꯍꯩꯕ ꯈꯣꯟ ꯈꯔ ꯀꯟꯈꯠꯂꯛꯏ, ꯑꯗꯨꯒ ꯑꯃꯨꯛꯁꯨ ꯑꯁꯨꯝꯅ ꯍꯥꯏꯔꯛꯏ, "ꯏꯇꯥꯎ, ꯌꯥꯝꯅ ꯁꯦꯡꯅ ꯈꯨꯝꯃꯛꯎ꯫ ꯑꯩ ꯑꯁꯤ ꯁꯥꯎꯕ ꯑꯃꯒ ꯂꯣꯏꯅꯅ ꯅꯪꯒꯤꯗ ꯂꯥꯛꯈꯤꯕꯅꯤ꯫ ꯅꯪ ꯑꯩꯅ ꯁꯥꯟꯅꯒꯗꯕ ꯋꯥꯔꯤ ꯑꯗꯣ ꯅꯪꯒꯤ ꯌꯨꯝ ꯑꯗꯨꯗ ꯁꯥꯕ ꯀꯌꯥ ꯅꯨꯡꯉꯥꯏꯔꯣꯏ ꯍꯥꯏꯗꯅ ꯅꯪꯕꯨ ꯂꯧꯅꯝ ꯇꯧꯗꯨꯅ ꯃꯐꯝ ꯑꯁꯤꯗ ꯑꯩꯅ ꯄꯨꯔꯛꯂꯤꯕꯅꯤ꯫ ꯏꯄꯥ ꯈꯨꯂꯥꯛꯄꯁꯤ ꯀꯅꯥꯅ ꯐꯥꯔꯤꯕꯅꯣ? ꯁꯦꯡꯅ ꯈꯨꯝꯃꯨ꯫" ꯒꯥꯡꯇꯤ ꯑꯗꯨꯁꯨ ꯈꯪꯗꯦ ꯍꯥꯏꯗꯨꯅ ꯑꯁꯨꯃꯛ ꯍꯥꯏ꯫ ꯈꯨꯂꯥꯛꯄꯅꯁꯨ ꯃꯥꯒꯤ ꯃꯐꯝꯗ ꯀꯔꯤꯁꯨ ꯆꯤꯡꯅꯕꯒꯤ ꯃꯃꯤ ꯇꯥꯗ꯭ꯔꯕꯗ, ꯑꯁꯣꯝꯗꯅ ꯑꯃꯨꯛ ꯈꯨꯂꯥꯛꯄ ꯑꯗꯨꯗꯤ ꯀꯔꯤꯅꯣ ꯁꯥꯟꯅꯔꯤꯕ ꯋꯥꯔꯤ ꯑꯁꯤꯗꯤ ꯍꯥꯏꯗꯨꯅ ꯄꯥꯝꯍꯩꯕꯗ ꯋꯥꯐꯝ ꯈꯔ ꯑꯃꯗꯤ ꯍꯪꯅꯤꯡꯂꯤ꯫ ꯑꯗꯨꯕꯨ ꯄꯥꯝꯍꯩꯕꯒꯤ ꯁꯛꯇꯝ ꯑꯁꯤ ꯑꯁꯦꯡꯕꯁꯤ ꯀꯔꯤꯅꯣ ꯍꯥꯏꯕ ꯈꯨꯂꯥꯛꯄꯗꯨꯅ ꯈꯪꯕꯅ ꯋꯥ ꯃꯈꯥ ꯇꯥꯔꯛꯇ꯭ꯔꯤ꯫ ꯄꯥꯝꯍꯩꯕꯅ, "ꯏꯇꯥꯎ, ꯑꯩꯁꯤ ꯋꯥꯈꯜ ꯈꯟꯊꯕ ꯉꯝꯗꯕ ꯃꯤꯑꯣꯏ ꯑꯃꯗꯤ ꯅꯠꯇꯦꯅꯤ꯫ ꯑꯩꯅ ꯐꯅ ꯁꯥꯎꯔꯕꯁꯨ ꯏꯄꯥꯅ ꯇꯦꯛꯇ ꯀꯥꯏꯗꯅ ꯌꯨꯝ ꯑꯁꯤꯗ ꯂꯩꯔꯝꯕ ꯑꯁꯤ ꯎꯕꯗ ꯑꯩꯒꯤ ꯑꯁꯥꯎꯕ ꯑꯗꯨꯗꯤ ꯉꯝꯅ ꯐꯈ꯭ꯔꯤ꯫ ꯀꯔꯤꯒꯤ ꯈꯨꯂꯥꯛꯄꯁꯤꯕꯨ ꯅꯪꯅ ꯐꯥꯗꯨꯅ ꯃꯐꯝ ꯑꯗꯨꯗ ꯄꯨꯔꯤꯕꯅꯣ? ꯏꯇꯥꯎꯅ ꯇꯧꯒꯦ ꯍꯥꯏꯗꯅ ꯈꯜꯂꯤꯕꯗꯣ ꯑꯩꯉꯣꯟꯗ ꯁꯦꯡꯅ ꯇꯝꯃꯨ꯫ ꯑꯗꯨ ꯑꯣꯏꯔꯕꯗꯤ ꯅꯪ ꯑꯩ ꯍꯥꯟꯅꯒꯨꯝꯅ ꯇꯤꯟꯅꯁꯤ꯫ ꯈꯨꯂꯥꯛꯄꯁꯤ ꯅꯪꯅ ꯐꯥꯕꯅꯤ꯫ ꯑꯩꯅ ꯌꯥꯝꯅ ꯃꯨꯟꯅ ꯈꯪꯂꯒ ꯍꯥꯏꯔꯕꯅꯤ꯫ ꯈꯨꯗꯝ ꯄꯥꯝꯂꯕꯗꯤ ꯁꯦ ꯌꯦꯡꯉꯨ, ꯑꯩꯅ ꯄꯥꯏꯔꯤꯕꯁꯦ ꯀꯔꯤꯅꯣ ꯍꯥꯏꯕꯗꯣ꯫" ꯒꯥꯡꯇꯤ ꯑꯗꯨꯁꯨ ꯀꯔꯤꯅꯣ ꯍꯥꯏꯗꯅ ꯃꯤꯠꯆꯤꯅ ꯌꯦꯡꯉꯛꯏ꯫ ꯑꯗꯨꯒ ꯂꯪꯅꯤ ꯍꯥꯏꯗꯅ ꯈꯨꯝꯃꯛꯏ꯫ ꯄꯥꯝꯍꯩꯕꯅ ꯑꯃꯨꯛ ꯃꯈꯥ ꯇꯥꯔꯛꯑꯝꯃꯤ, "ꯑꯗꯨꯗꯤ ꯅꯪꯒꯤ ꯌꯦꯠ ꯊꯪꯕ ꯈꯨꯖꯤꯡꯗ ꯂꯪ ꯑꯃꯨꯕ ꯑꯃ ꯇꯥꯗꯨꯅ ꯁꯤꯔꯝꯕꯗꯣ ꯀꯗꯥꯏꯗ ꯆꯠꯈ꯭ꯔꯦ? ꯇꯥꯎ, ꯃꯁꯤ ꯅꯠꯇꯕ꯭ꯔꯥ?" ꯒꯥꯡꯇꯤ ꯃꯁꯥꯒꯤ ꯈꯨꯗꯥꯡ ꯑꯗꯨꯕꯨ ꯊꯥꯡꯒꯠꯇꯨꯅ ꯌꯦꯡꯉꯤ꯫ ꯑꯗꯨꯕꯨ ꯂꯪ ꯑꯗꯨꯗꯤ ꯌꯥꯎꯔꯝꯈꯤꯗ꯭ꯔꯤ꯫ ꯃꯥꯁꯨ ꯒ꯭ꯌꯥꯟ ꯇꯥꯖꯔꯤ꯫ ꯅꯨꯃꯤꯠ ꯑꯗꯨꯗ ꯂꯥꯛꯅ ꯐꯅ ꯈꯔ ꯇꯧꯈꯤꯕꯗ ꯃꯐꯝ ꯑꯁꯤꯗ ꯇꯠꯇꯨꯅ ꯇꯥꯍꯧꯕ ꯁꯣꯏꯗꯅ ꯑꯣꯏꯔꯅꯤ ꯍꯥꯏꯕꯗꯨ ꯈꯪꯖꯔꯛꯏ꯫ ꯑꯉꯝꯂꯥ ꯑꯗꯨꯗꯤ ꯄꯥꯝꯍꯩꯕꯒꯤ ꯄꯨꯛꯆꯦꯜ ꯑꯁꯤꯗ ꯌꯥꯝꯅ ꯅꯨꯡꯁꯤꯖꯔꯝꯃꯤ꯫ ꯃꯤ ꯑꯃꯅ ꯂꯥꯜꯂꯛꯂꯕꯁꯨ ꯉꯥꯛꯄꯤꯕ ꯉꯝꯕꯒꯤ ꯊꯃꯣꯏ ꯑꯃ ꯄꯥꯜꯂꯝꯕꯁꯤꯗ ꯒꯥꯡꯇꯤ ꯑꯗꯨꯁꯨ ꯈꯨꯗꯣꯡꯆꯥꯕꯁꯤ ꯂꯧ ꯍꯥꯏꯗꯣꯛꯂꯒꯦ ꯍꯥꯏꯗꯅ ꯈꯜꯂꯝꯃꯤ꯫ ꯒꯥꯡꯇꯤꯅ, "ꯏꯇꯥꯎ, ꯑꯩ ꯌꯥꯝꯅ ꯂꯥꯟꯈ꯭ꯔꯦ꯫ ꯏꯇꯥꯎꯒꯤ ꯃꯐꯝꯗ ꯑꯩ ꯋꯥꯔꯤ ꯑꯗꯣ ꯌꯥꯝꯅ ꯁꯦꯡꯅ ꯇꯝꯖꯔꯒꯦ꯫ ꯑꯗꯨꯒ ꯑꯩꯒꯤ ꯄꯨꯟꯁꯤꯕꯨꯁꯨ ꯅꯪꯅ ꯀꯟꯕꯤꯌꯨ" ꯍꯥꯏꯗꯨꯅ ꯄꯥꯝꯍꯩꯕꯒꯤ ꯃꯈꯣꯡ ꯑꯗꯨꯗ ꯇꯨꯖꯔꯝꯃꯤ꯫ ꯄꯥꯝꯍꯩꯕꯅ, "ꯏꯇꯥꯎ, ꯑꯩꯉꯣꯟꯗ ꯅꯠꯇꯦ, ꯏꯄꯥꯗ ꯍꯥꯏꯌꯨ꯫ ꯈꯨꯂꯥꯛꯄꯅ ꯌꯥꯗ꯭ꯔꯕꯗꯤ ꯑꯩ ꯅꯪꯕꯨ ꯀꯟꯕꯤꯕ ꯉꯝꯂꯣꯏ꯫ ꯑꯗꯨꯅ ꯏꯄꯥꯗ ꯍꯥꯏꯌꯨ꯫" ꯈꯨꯂꯥꯛꯄꯅ, "ꯀꯔꯤ ꯍꯥꯏꯕ? ꯄꯨꯝꯅꯃꯛ ꯑꯁꯤ ꯒꯥꯡꯇꯤ ꯅꯪꯅ ꯑꯣꯏꯔꯦꯀꯣ?" ꯑꯁꯨꯝꯅ ꯈꯨꯂꯥꯛꯄꯗꯨꯅ ꯒꯥꯡꯇꯤꯒꯤ ꯈꯖꯥꯏꯗ ꯑꯣꯟ ꯑꯣꯟꯗꯨꯅ ꯈꯨꯄꯥꯛꯅ ꯑꯅꯤꯔꯛ ꯑꯍꯨꯝꯂꯛ ꯊꯥꯖꯤꯜꯂꯛꯑꯝꯃꯤ꯫ ꯑꯗꯨꯒ ꯃꯈꯥ ꯑꯃꯨꯛ ꯇꯥꯔꯛꯏ, "ꯀꯔꯤꯒꯤ ꯑꯩꯕꯨ ꯐꯥꯔꯤꯕ? ꯑꯗꯨꯒ ꯃꯍꯜ ꯑꯗꯨꯗ ꯄꯨꯟꯗꯨꯅ ꯊꯝꯂꯤꯕꯗꯣ ꯃꯗꯨꯕꯨ ꯀꯔꯤꯒꯤꯅꯣ? ꯅꯪ ꯀꯔꯤ ꯑꯄꯥꯝꯕꯅꯣ? ꯑꯩꯉꯣꯟꯗ ꯈꯪꯍꯜꯂꯨ꯫" ꯒꯥꯡꯇꯤꯅ, "ꯈꯨꯂꯥꯛꯄ, ꯅꯆꯥ ꯌꯥꯝꯅ ꯂꯥꯟꯈ꯭ꯔꯦ, ꯌꯥꯝꯅ ꯁꯣꯏꯈ꯭ꯔꯦ꯫ ꯅꯆꯥꯒꯤ ꯉꯥꯛꯄꯤꯐꯝ ꯊꯣꯛꯇ꯭ꯔꯕ ꯏꯔꯥꯜ ꯑꯁꯤ ꯏꯄꯥꯅ ꯑꯃꯨꯛꯇꯪꯗꯤ ꯉꯥꯛꯄꯤꯌꯨ꯫ ꯅꯨꯃꯤꯠ ꯑꯗꯣ ꯑꯩ ꯑꯍꯤꯡ ꯇꯨꯝꯕ ꯌꯥꯈꯤꯗꯦ꯫ ꯑꯍꯤꯡ ꯆꯨꯞꯄ ꯐꯃꯨꯡꯗ ꯐꯝꯗꯨꯅ ꯋꯥꯈꯜ ꯀꯌꯥ ꯈꯟꯈꯤ꯫ ꯑꯩꯅ ꯑꯩꯒꯤ ꯃꯄꯣꯛ ꯑꯁꯤꯒꯤ ꯍꯧꯈꯤꯕ ꯄꯨꯝꯕꯗꯨ ꯈꯪꯂꯛꯂꯕꯗ ꯄꯥꯝꯍꯩꯕꯁꯨ ꯁꯣꯏꯗꯅ ꯈꯪꯂꯝꯂꯒꯅꯤ ꯍꯥꯏꯕꯗꯣ ꯑꯩꯁꯨ ꯈꯟꯈꯤꯕꯅꯤ꯫ ꯍꯟꯗꯛ ꯑꯩꯒꯤ ꯍꯣꯡꯂꯛꯂꯤꯕ ꯋꯥꯈꯜ ꯑꯁꯤꯅ ꯀꯔꯤꯒꯨꯝꯕ ꯄꯥꯝꯍꯩꯕꯅ ꯋꯥꯐꯝ ꯄꯨꯝꯕ ꯈꯪꯂꯕꯗꯤ ꯈꯨꯂꯥꯛꯄꯒꯤ ꯃꯐꯝꯗ ꯁꯣꯏꯗꯅ ꯇꯝꯈ꯭ꯔꯒꯅꯤ꯫ ꯑꯗꯨꯒ ꯊꯦꯅꯩꯕꯁꯨ ꯑꯩꯉꯣꯟꯗ ꯊꯥꯖꯔꯔꯣꯏ ꯍꯥꯏꯕꯁꯤ ꯑꯄꯤꯛꯄ ꯋꯥꯈꯜ ꯑꯁꯤꯕꯨ ꯑꯩꯅ ꯈꯜꯂꯨꯔꯕꯅꯤ꯫ ꯃꯔꯝ ꯑꯁꯤꯅ ꯑꯩ ꯏꯄꯥꯕꯨ ꯍꯥꯠꯅꯕ ꯁꯤꯟꯈꯤꯕꯅꯤ꯫ ꯑꯩꯅ ꯑꯩꯒꯤ ꯃꯔꯨꯞ ꯀꯤꯡꯁꯟ ꯀꯧꯕ ꯑꯃꯒ ꯇꯥꯟꯅꯈꯤ꯫ ꯊꯧꯗꯣꯛ ꯄꯨꯝꯕꯁꯤ ꯃꯉꯣꯟꯗ ꯂꯤꯗꯨꯅ ꯈꯪꯍꯜꯂꯝꯃꯤ꯫ ꯑꯗꯨꯗꯒꯤ ꯁꯦꯜ ꯄꯤꯗꯨꯅ ꯄꯥꯝꯍꯩꯕꯁꯤꯕꯨ ꯍꯥꯠꯅꯕ ꯑꯍꯥꯟꯕ ꯊꯧꯔꯥꯡ ꯇꯧꯈꯤꯕꯅꯤ꯫ ꯑꯗꯨꯒ ꯃꯇꯨꯡꯗ ꯈꯨꯂꯥꯛꯄ ꯅꯍꯥꯛꯄꯨꯁꯨ ꯍꯥꯠꯀꯗꯕꯅꯤ ꯍꯥꯏꯗꯨꯅ ꯊꯧꯒꯥꯏ ꯁꯤꯟꯅꯈꯤꯕꯅꯤ꯫ ꯑꯗꯨꯗ ꯀꯤꯡꯁꯟꯅ ꯊꯧꯔꯥꯡ ꯑꯃ ꯁꯤꯜꯂꯛꯈꯤ꯫" ꯀꯔꯤꯅꯣ ꯑꯩꯅ ꯉꯁꯤ ꯇꯨꯝꯊꯕ ꯁꯨꯡꯌꯥ ꯌꯥꯗ꯭ꯔꯤꯕꯁꯤꯕꯨ? ꯑꯩꯒꯤ ꯏꯁꯥ ꯑꯁꯤ ꯑꯀꯤꯕꯁꯨ ꯑꯁꯨꯝ ꯐꯥꯎꯔꯛꯂꯤꯕꯁꯤꯅ ꯀꯔꯤꯒꯤꯅꯣ? ꯑꯩ ꯑꯁꯤꯕꯨ ꯁꯣꯏꯗꯅ ꯁꯤꯔꯒꯗ꯭ꯔꯥ? ꯃꯇꯝ ꯑꯗꯨꯗ ꯂꯩꯃꯔꯦꯟꯕꯤ ꯊꯝꯕꯥꯜꯅ ꯍꯥꯏꯈꯤꯕꯗꯣ, ꯃꯍꯥꯛꯅ ꯃꯍꯜ ꯑꯁꯤ ꯃꯤꯀꯨꯞ ꯈꯨꯗꯤꯡ ꯉꯥꯛ ꯁꯦꯟꯒꯅꯤ, ꯑꯗꯨꯒ ꯑꯩꯒꯤ ꯃꯄꯣꯛ ꯈꯨꯗꯤꯡꯁꯤ ꯃꯥꯅ ꯍꯥꯠꯀꯅꯤ ꯍꯥꯏꯕꯗꯣ ꯆꯨꯝꯃꯤ꯫ ꯃꯍꯜ ꯑꯁꯤꯗ ꯀꯅꯥꯁꯨ ꯆꯪꯕ ꯉꯝꯗꯅ ꯂꯩꯔꯤꯕꯁꯤꯅꯤ꯫ ꯁꯣꯏꯗꯅ ꯂꯩꯃꯔꯦꯟꯕꯤ ꯊꯝꯕꯥꯜꯒꯤ ꯅꯤꯡꯉꯝꯗꯅ ꯁꯤꯈꯤꯕ ꯊꯋꯥꯏ ꯑꯗꯨꯅ ꯊꯣꯛꯍꯟꯕ ꯑꯣꯏꯔꯝꯒꯅꯤ꯫ ꯉꯁꯤ ꯐꯥꯎꯕ ꯏꯐꯝꯗ ꯑꯌꯦꯠ ꯑꯄꯟꯗꯤ ꯄꯤꯔꯛꯇ꯭ꯔꯤꯕꯅꯤ꯫ ꯑꯗꯨꯕꯨ ꯑꯩ ꯍꯧꯖꯤꯛ ꯀꯔꯤ ꯇꯧꯁꯤꯒꯦ? ꯃꯇꯝ ꯑꯗꯨꯗ ꯋꯥꯈꯜ ꯑꯃ ꯈꯜꯂꯛꯏ꯫ ꯑꯩꯒꯤ ꯄꯨꯟꯁꯤꯗ ꯑꯌꯦꯠ ꯑꯄꯟ ꯄꯤꯔꯛꯀꯗꯕ ꯄꯨꯝꯕ ꯃꯥꯡꯍꯜꯂꯒꯦ ꯍꯥꯏꯗꯨꯅ ꯑꯩ ꯀꯤꯡꯁꯟꯒꯤ ꯃꯅꯥꯛꯇ ꯑꯌꯨꯛ ꯌꯥꯝꯅ ꯉꯟꯅ ꯆꯠꯂꯤ꯫ ꯀꯤꯡꯁꯟꯗꯤ ꯇꯨꯝꯗꯨꯅ ꯂꯩꯔꯝꯃꯤ꯫ ꯑꯩꯁꯨ ꯆꯪꯁꯤꯟꯗꯨꯅ ꯃꯍꯥꯛꯄꯨ ꯍꯧꯗꯣꯛꯏ꯫ ꯃꯁꯥ ꯁꯦꯡꯗꯣꯛꯄ ꯂꯣꯏꯔꯗꯨꯅ ꯃꯥꯒꯤ ꯀꯥꯗ ꯄꯨꯟꯅ ꯑꯃꯨꯛ ꯆꯪꯃꯤꯟꯅꯔꯛꯏ꯫ ꯑꯗꯨꯒ ꯏꯐꯝꯗ ꯊꯣꯛꯈꯤꯕ ꯈꯨꯗꯣꯡꯆꯥꯗꯕ ꯀꯌꯥ ꯑꯗꯨ ꯂꯤꯗꯨꯅ ꯈꯪꯍꯜꯂꯝꯃꯤ꯫ ꯃꯇꯝ ꯑꯗꯨꯗ ꯀꯤꯡꯁꯟꯅ, "ꯑꯗꯨꯗꯤ ꯒꯥꯡꯇꯤ, ꯁꯨꯃꯥꯏꯅ ꯇꯧꯔꯁꯤ꯫ ꯑꯩꯗꯤ ꯈꯨꯂꯥꯛꯄꯒꯤ ꯃꯌꯨꯝꯗꯁꯨ ꯆꯪꯊꯣꯛ ꯆꯪꯁꯤꯟꯗꯤ ꯇꯧꯗꯕꯅꯤ꯫ ꯑꯩ ꯏꯊꯟꯗꯅ ꯊꯕꯛ ꯑꯁꯤ ꯄꯥꯡꯊꯣꯛꯂꯕꯗꯤ ꯃꯇꯝ ꯈꯔ ꯆꯪꯂꯒꯅꯤ꯫ ꯑꯗꯨꯅ ꯅꯍꯥꯛꯁꯨ ꯌꯥꯎꯒꯗꯕꯅꯤꯀꯣ꯫" ꯒꯥꯡꯇꯤꯅ, "ꯀꯤꯡꯁꯟ, ꯑꯩꯗꯤ ꯊꯕꯛ ꯑꯗꯣ ꯌꯥꯎꯔꯣꯏꯒꯦꯗ꯫ ꯑꯩꯅ ꯌꯥꯕ ꯑꯣꯏꯔꯕꯗꯤ ꯀꯔꯤꯒꯤ ꯅꯪꯕꯨ ꯅꯦꯛꯀꯗꯕꯅꯣ ꯁꯦꯜ ꯇꯤꯡꯅ?" ꯀꯤꯡꯁꯟꯅ, "ꯊꯕꯛ ꯑꯗꯨ ꯍꯧꯖꯤꯛ ꯍꯣꯔꯦꯟ ꯄꯥꯡꯊꯣꯛꯄ ꯍꯦꯛꯇꯃꯛ ꯌꯥꯔꯕꯅꯤ꯫ ꯅꯪ ꯊꯕꯛ ꯑꯗꯨ ꯀꯩꯁꯨ ꯌꯥꯎꯒꯗꯕ ꯅꯠꯇꯦ꯫ ꯏꯊꯟꯗ ꯑꯣꯏꯔꯕꯗꯤ ꯅꯪ ꯑꯩꯒꯤ ꯊꯧꯔꯥꯡ ꯑꯁꯤ ꯁꯣꯏꯗꯅ ꯊꯕꯛ ꯑꯗꯨ ꯄꯥꯡꯊꯣꯛꯍꯧꯔꯔꯣꯏ꯫ ꯀꯔꯤꯒꯨꯝꯕ ꯅꯍꯥꯛꯅ ꯌꯥꯎꯔꯕꯗꯤ ꯌꯨꯝ ꯑꯗꯨꯗ ꯆꯪꯂꯨꯕꯗ ꯀꯔꯤꯒꯨꯝꯕ ꯎꯈ꯭ꯔꯕꯁꯨ ꯈꯨꯂꯥꯛꯄ ꯎꯅꯕ ꯂꯥꯛꯄꯅꯤ ꯑꯃ ꯍꯦꯛꯇꯃꯛ ꯍꯥꯏꯖꯤꯟꯕ ꯌꯥꯔꯕꯅꯤ꯫ ꯑꯩꯅꯗꯤ ꯌꯨꯝ ꯑꯗꯨꯒꯤ ꯑꯀꯨꯞꯄ ꯈꯪꯕ ꯅꯠꯇꯦ꯫ ꯏꯊꯟꯗ ꯑꯣꯏꯔꯕꯗꯤ ꯃꯗꯨꯁꯨ ꯈꯪꯅꯕ ꯍꯥꯟꯅ ꯍꯣꯠꯅꯒꯗꯧꯔꯤꯕꯅꯤ꯫ ꯅꯪ ꯀꯔꯤꯁꯨ ꯆꯦꯟꯅꯒꯗꯕ ꯅꯠꯇꯦ꯫ ꯊꯕꯛ ꯑꯁꯤ ꯄꯥꯡꯊꯣꯛꯄꯗ ꯅꯍꯥꯛ ꯌꯥꯎꯒꯗꯕ ꯅꯠꯇꯦ꯫ ꯑꯩꯅ ꯇꯧ ꯍꯥꯏꯕ ꯊꯕꯛ ꯑꯗꯨꯇꯃꯛ ꯇꯧ꯫ ꯃꯈꯣꯏꯅ ꯈꯪꯒꯗꯕꯁꯨ ꯂꯩꯇꯦꯅꯦ꯫ ꯅꯪꯒꯤ ꯊꯕꯛꯇꯤ ꯑꯍꯥꯟꯕ ꯑꯣꯏꯅ ꯌꯨꯝ ꯑꯗꯨꯗ ꯇꯥꯟꯖꯥ ꯉꯥꯏꯗꯨꯅ ꯅꯪ ꯑꯩ ꯄꯨꯟꯅ ꯆꯪꯃꯤꯟꯅꯕ ꯑꯗꯨꯇꯅꯤ꯫ ꯌꯥꯔꯦꯀꯣ?" ꯑꯁꯨꯝꯅ ꯃꯥ ꯑꯩ ꯌꯥꯅꯗꯨꯅ ꯌꯨꯝ ꯑꯁꯤꯗ ꯂꯥꯛꯈꯤ꯫ ꯑꯗꯨꯒ ꯌꯨꯝ ꯑꯁꯤꯗ ꯀꯅꯥ ꯂꯩꯕ, ꯀꯥꯏ ꯀꯥꯏꯗ ꯀꯔꯤ ꯂꯩꯕ ꯍꯥꯏꯗꯨꯅ ꯀꯤꯡꯁꯟ ꯌꯦꯅꯈꯥ ꯂꯨꯈꯥ ꯃꯅꯤꯡ ꯃꯌꯥꯗ ꯂꯨꯝ ꯂꯨꯝꯗꯨꯅ ꯀꯨꯞꯅ ꯌꯦꯡꯉꯤ꯫ ꯑꯩꯕꯨꯅ ꯃꯐꯝ ꯑꯃꯗ ꯂꯣꯟꯅ ꯂꯩꯍꯟꯗꯨꯅ ꯑꯩꯁꯨ ꯃꯍꯥꯛꯅ ꯇꯧꯔꯤꯕꯗꯣ, ꯃꯥꯒꯤ ꯈꯣꯡꯊꯥꯡ ꯀꯌꯥꯗꯣ ꯆꯦꯛꯁꯤꯟꯅ ꯌꯦꯡꯖꯩ꯫ ꯀꯔꯤꯒꯨꯝꯕ ꯁꯣꯏꯔꯕꯁꯨ ꯑꯩꯍꯥꯛ ꯌꯥꯎꯗꯅꯕꯒꯤꯗꯃꯛ ꯆꯦꯟꯈ꯭ꯔꯕꯁꯨ ꯌꯥꯅꯕꯒꯤꯗꯃꯛ ꯁꯦꯝ ꯁꯥꯗꯨꯅ ꯂꯩꯈꯤ꯫ ꯃꯇꯝ ꯑꯗꯨꯗ ꯀꯤꯡꯁꯟ ꯑꯗꯣ ꯌꯨꯝ ꯑꯅꯤ ꯀꯥꯔꯛꯇꯨꯗꯒꯤ ꯊꯣꯛꯂꯛꯏ꯫ ꯑꯗꯨꯒ ꯇꯟꯖꯥ ꯐꯪꯂꯤ ꯃꯥꯏꯈꯨꯝ ꯎꯞꯁꯤꯟꯅꯕꯒꯤꯗꯃꯛ ꯏꯪꯒꯤꯠ ꯇꯧꯔꯛꯂꯝꯃꯤ꯫ ꯑꯩꯁꯨ ꯊꯨꯅ ꯃꯥꯏꯈꯨꯝ ꯑꯃꯨꯕꯗꯨ ꯎꯞꯁꯤꯟꯈ꯭ꯔꯦ꯫ ꯀꯤꯡꯁꯟꯅ ꯑꯩꯕꯨ ꯂꯥꯛꯅꯕꯒꯤꯗꯃꯛ ꯈꯨꯠ ꯈꯠꯇꯨꯅ ꯀꯧꯔꯛꯂꯝꯃꯤ꯫ ꯑꯩꯁꯨ ꯌꯥꯡꯅ ꯆꯪꯁꯤꯜꯂꯤ꯫ ꯑꯗꯨꯕꯨ ꯑꯩꯅ ꯃꯅꯨꯡ ꯑꯗꯨ ꯌꯧꯔꯛꯄ ꯃꯇꯝꯗꯗꯤ ꯈꯨꯂꯥꯛꯄꯒꯤ ꯃꯆꯤꯜꯗꯨ ꯃꯦꯟꯁꯤꯟꯗꯨꯅ ꯂꯩꯔꯝꯃꯤ꯫ ꯑꯩꯁꯨ ꯄ꯭ꯔꯞ ꯄ꯭ꯔꯞ ꯆꯪꯁꯤꯟꯈ꯭ꯔꯦ꯫ ꯈꯨꯂꯥꯛꯄꯗꯨ ꯃꯐꯝ ꯑꯗꯨꯗꯒꯤ ꯄꯨꯅꯕ ꯍꯣꯠꯅꯔꯝꯃꯤ꯫ ꯑꯩꯅ ꯈꯨꯂꯥꯛꯄꯒꯤ ꯃꯈꯨꯠ ꯐꯥꯅꯕ ꯍꯣꯠꯅꯩ꯫ ꯃꯇꯝ ꯑꯗꯨꯗ ꯑꯩꯒ ꯈꯨꯂꯥꯛꯄꯒ ꯈꯔ ꯃꯨꯛꯅꯈꯤꯕꯅꯤ꯫ ꯃꯆꯤꯜ ꯑꯗꯨꯁꯨ ꯅꯥꯟꯊꯣꯛꯇꯅꯕꯒꯤꯗꯃꯛ ꯍꯣꯠꯅꯩ꯫ ꯅꯥꯟꯊꯣꯛꯍꯟꯕ ꯌꯥꯕ ꯃꯇꯥꯡꯁꯨ ꯅꯠꯇꯕꯅꯤꯅ ꯈꯔ ꯂꯥꯛꯅ ꯐꯅ ꯇꯧꯔꯝꯂꯒ ꯃꯐꯝ ꯑꯗꯨꯗꯒꯤ ꯀꯤꯡꯁꯟ ꯏꯕꯥꯅꯤꯅ ꯈꯨꯂꯥꯛꯄꯗꯨ ꯆꯞꯇꯅ ꯄꯨꯊꯣꯔꯛꯏ꯫ ꯑꯩꯈꯣꯏꯅ ꯊꯣꯡꯒꯥꯜ ꯌꯧꯔꯛꯄꯗꯗꯤ ꯀꯤꯡꯁꯟꯅ ꯍꯥꯟꯅ ꯊꯧꯔꯥꯡ ꯇꯧꯗꯨꯅ ꯊꯝꯂꯕ ꯁꯒꯣꯜ ꯒꯥꯔꯤ ꯑꯗꯨ ꯀꯤꯡꯁꯟꯅ ꯄꯨꯔꯛꯄ ꯃꯤꯑꯣꯏ ꯑꯗꯨꯅ ꯊꯧꯖꯤꯜꯂꯛꯏ꯫ ꯑꯩꯈꯣꯏꯅ ꯊꯨꯅ ꯈꯨꯂꯥꯛꯄꯗꯨ ꯁꯒꯣꯜ ꯒꯥꯔꯤ ꯑꯗꯨꯗ ꯊꯥꯡꯀꯠꯇꯨꯅ ꯆꯠꯈꯤꯕꯅꯤ꯫ ꯈꯨꯂꯥꯛꯄꯒꯤ ꯃꯃꯤꯠ ꯑꯗꯨ ꯐꯤ ꯑꯃꯅ ꯄꯨꯟꯁꯤꯟꯈꯤ꯫ ꯑꯗꯨꯒ ꯑꯩꯅ ꯀꯤꯡꯁꯟꯒꯤ ꯅꯥꯀꯣꯡꯗ ꯑꯁꯨꯝꯅ ꯍꯥꯏ, "ꯀꯔꯤꯅꯣ? ꯑꯩꯅ ꯄꯥꯝꯍꯩꯕ ꯍꯥꯟꯅ ꯂꯧꯁꯤꯜꯂꯨ ꯍꯥꯏꯔꯒ ꯀꯔꯤꯒꯤ ꯍꯅꯨꯕꯁꯤ ꯐꯥꯔꯝꯂꯤꯕꯅꯣ?" ꯍꯥꯏꯗꯅ ꯀꯤꯡꯁꯟꯅ ꯑꯩꯒꯤ ꯅꯥꯀꯣꯡꯗ ꯑꯃꯨꯛ ꯆꯤꯔꯣꯜ ꯇꯧꯔꯛꯂꯝꯃꯤ꯫ "ꯄꯪꯒꯅꯨꯅꯦ, ꯃꯄꯥꯁꯤ ꯍꯥꯟꯅ ꯐꯥꯔꯕꯗꯤ ꯃꯆꯥ ꯄꯥꯝꯍꯩꯕ ꯑꯗꯨꯗꯤ ꯃꯄꯥ ꯄꯥꯝꯂꯕꯗꯤ ꯃꯐꯝ ꯑꯁꯤꯗ ꯂꯥꯛꯎ ꯍꯥꯏꯗꯅ ꯀꯧꯔꯒ ꯃꯄꯥ ꯃꯆꯥ ꯑꯅꯤꯃꯛ ꯄꯨꯟꯅ ꯍꯥꯠꯄ ꯌꯥꯔꯦꯗꯅ꯫ ꯃꯁꯤꯅꯤ ꯅꯨꯡ ꯑꯃꯅ ꯎꯆꯦꯛ ꯑꯅꯤ ꯍꯥꯠꯄ ꯍꯥꯏꯕꯗꯣ꯫" ꯑꯁꯨꯝꯅ ꯈꯨꯂꯥꯛꯄꯁꯤꯕꯨ ꯃꯐꯝ ꯀꯗꯥꯏꯗ ꯊꯝꯗꯨꯅ ꯄꯥꯝꯍꯩꯕꯁꯤꯕꯨ ꯀꯧꯒꯅꯤ ꯍꯥꯏꯗꯅ ꯈꯟꯅꯔꯛꯄꯗ, ꯃꯐꯝ ꯆꯥꯕ ꯂꯣꯠꯐꯝ ꯑꯃꯠꯇ ꯂꯩꯔꯛꯇ꯭ꯔꯕꯗ, ꯃꯍꯜ ꯑꯁꯤꯒꯤ ꯃꯅꯨꯡꯗ ꯊꯝꯂꯕꯗꯤ ꯀꯅꯥꯅꯁꯨ ꯆꯪꯉꯛꯂꯔꯣꯏ, ꯃꯐꯝ ꯑꯗꯨꯅ ꯁꯥꯐꯔꯒꯅꯤ ꯍꯥꯏꯗꯨꯅ ꯃꯐꯝ ꯑꯗꯨꯗ ꯄꯨꯁꯤꯟꯈꯤꯕꯅꯤ꯫ ꯀꯅꯥꯁꯨ ꯂꯩꯇꯕ ꯃꯇꯝ ꯑꯃꯗ ꯃꯅꯨꯡ ꯌꯧꯔꯛꯄꯗ, ꯀꯤꯡꯁꯟꯅ ꯅꯨꯄꯥ ꯑꯗꯨꯗ ꯈꯨꯂꯥꯛꯄꯁꯤꯕꯨ ꯌꯨꯝꯕꯤ ꯃꯈꯣꯡ ꯑꯃꯗ ꯄꯨꯟꯗꯨꯅ ꯊꯝꯅꯕꯒꯤꯗꯃꯛ ꯍꯥꯏꯔꯛꯂꯝꯃꯤ꯫ ꯅꯨꯄꯥ ꯑꯗꯨꯅ ꯈꯨꯂꯥꯛꯄ ꯑꯗꯨ ꯌꯨꯝꯕꯤ ꯑꯃꯗ ꯄꯨꯟꯅꯕ ꯂꯥꯛꯇꯨꯅ ꯆꯤꯡꯁꯤꯟꯈ꯭ꯔꯦ꯫ ꯈꯨꯂꯥꯛꯄꯅ ꯑꯅꯝ ꯀꯜꯂꯛꯄ ꯆꯤꯡꯕ ꯌꯥꯗꯕꯗꯨꯗ ꯈꯔ ꯐꯨꯔꯝꯃꯤ, ꯑꯗꯨꯒ ꯌꯨꯝꯕꯤ ꯑꯃꯗ ꯄꯨꯟꯁꯤꯟꯈꯤ꯫ ꯉꯥꯏꯍꯥꯛꯀꯤ ꯃꯇꯨꯡ ꯀꯔꯤꯅꯣ ꯀꯅꯥꯅꯣ ꯈꯪꯗꯕ ꯑꯃ ꯌꯥꯝꯅ ꯌꯥꯡꯅ ꯄꯥꯏꯁꯤꯜꯂꯛꯏ꯫ ꯅꯨꯄꯥ ꯑꯗꯨꯕꯨ ꯁꯥꯐꯨ ꯀꯟꯅ ꯀꯔꯤꯒꯨꯝꯕ ꯑꯃꯅ ꯊꯥꯈꯤ, ꯑꯗꯨꯒ ꯅꯨꯄꯥ ꯑꯗꯨ ꯃꯐꯝ ꯑꯗꯨꯗ ꯑꯗꯨꯃꯛ ꯑꯔꯣꯏꯕ ꯑꯣꯏꯈꯤ꯫ ꯀꯤꯡꯁꯟ ꯑꯃꯗꯤ ꯑꯩꯁꯨ ꯃꯍꯜꯗꯨꯗꯒꯤ ꯌꯥꯝꯅ ꯊꯨꯅ ꯆꯦꯟꯊꯣꯔꯛꯑꯝꯃꯤ꯫ ꯇꯧꯔꯛꯂꯤꯕꯁꯤꯗ ꯃꯥꯁꯨ ꯑꯩꯁꯨ ꯃꯐꯝ ꯃꯔꯥꯡ ꯑꯃꯠꯇ ꯈꯪꯗꯅ ꯆꯦꯟꯅꯈꯤ꯫ ꯑꯩꯅ ꯇꯨꯡꯗ ꯁꯇ꯭ꯔ ꯊꯤꯔꯕ ꯐꯤꯕꯝ ꯑꯗꯨ ꯂꯥꯛꯄ꯭ꯔꯥ ꯍꯥꯏꯗꯨꯅ ꯌꯦꯡꯂꯨꯕꯗ, ꯃꯍꯜ ꯑꯗꯨꯒꯤ ꯃꯊꯛꯇ ꯐꯤꯉꯧ ꯁꯦꯠꯄꯤ ꯅꯨꯄꯤ ꯑꯃꯅ ꯑꯩꯈꯣꯏꯒꯤ ꯉꯁꯥꯏꯒꯤ ꯃꯔꯨꯞ ꯑꯗꯨꯒꯤ ꯑꯀꯛꯄ ꯃꯀꯣꯛ ꯑꯗꯨ ꯄꯥꯏꯗꯨꯅ ꯑꯩꯒꯤ ꯃꯥꯏꯀꯩ ꯇꯝꯅ ꯌꯦꯡꯂꯛꯏ꯫ ꯊꯧꯗꯣꯛ ꯑꯗꯨ ꯑꯩꯅ ꯌꯨꯝ ꯌꯧꯕꯒ ꯏꯃꯥ ꯑꯁꯪꯗ ꯇꯝꯕꯅꯤ꯫ ꯏꯃꯥꯗ ꯑꯩꯒꯤ ꯍꯣꯡꯂꯛꯂꯤꯕ ꯏꯑꯣꯡ ꯏꯇꯧ ꯀꯌꯥ ꯑꯁꯤꯕꯨ ꯏꯃꯥ ꯏꯄꯥꯗ ꯇꯝꯖꯈꯤ꯫ ꯑꯩꯅ ꯃꯄꯣꯛ ꯑꯃꯒꯤ ꯋꯥꯔꯤ ꯂꯤꯔꯨꯕ ꯃꯇꯝꯗꯗꯤ ꯑꯩꯒꯤ ꯏꯄꯥ ꯄꯥꯎꯊꯥꯡꯉꯝꯅ ꯊꯥꯖꯈꯤꯗꯦ꯫ ꯑꯩꯅ ꯑꯃꯨꯛ ꯍꯥꯏ, "ꯑꯩꯒꯤ ꯋꯥꯐꯝ ꯑꯁꯤ ꯅꯈꯣꯏꯅ ꯊꯥꯖꯗ꯭ꯔꯕꯁꯨ ꯑꯃꯥꯏꯕꯤ ꯑꯉꯝꯂꯥꯗ ꯍꯪꯉꯨ, ꯃꯥꯗꯤ ꯋꯥꯔꯤ ꯄꯨꯝꯅꯃꯛ ꯈꯪꯂꯕꯅꯤ" ꯍꯥꯏꯗꯨꯅ ꯍꯥꯏ꯫ ꯅꯨꯃꯤꯠ ꯑꯗꯨꯗꯒꯤ ꯅꯨꯡꯊꯤꯜꯃꯛꯇꯗ ꯏꯃꯥ ꯑꯉꯝꯂꯥꯒꯤ ꯃꯅꯥꯛꯇ ꯑꯩꯈꯣꯏ ꯄꯨꯟꯅ ꯆꯠꯂꯨꯕꯅꯤ꯫ ꯍꯜꯂꯛꯄꯗ ꯋꯥꯔꯦ ꯍꯥꯏꯗꯨꯅ ꯉꯥꯏꯍꯥꯛ ꯄꯣꯊꯥꯔꯨꯕꯅꯤ꯫ ꯑꯩꯗꯤ ꯑꯗꯨꯃꯛ ꯇꯨꯝꯊꯈ꯭ꯔꯤ꯫ ꯑꯩꯒꯤ ꯃꯪꯂꯥꯟ ꯑꯗꯨꯗ ꯉꯁꯥꯏ ꯇꯥꯏꯕꯪꯗ ꯏꯃꯥ ꯑꯉꯝꯂꯥꯒ ꯋꯥꯔꯤ ꯁꯥꯈꯤꯕꯒꯨꯝ ꯃꯪꯂꯥꯟꯒꯤ ꯊꯧꯗꯣꯛ ꯑꯗꯨꯗꯁꯨ ꯋꯥꯔꯤ ꯁꯥꯔꯝꯃꯤ꯫ ꯏꯐꯝꯗ ꯋꯥꯐꯝ ꯀꯌꯥꯁꯨ ꯍꯪꯂꯛꯏ꯫ ꯑꯩꯅ ꯑꯁꯦꯡꯕ ꯄꯥꯎꯈꯨꯝ ꯄꯤꯔꯨꯗꯕꯗꯒꯤ ꯃꯥꯒꯤ ꯑꯁꯦꯡꯕ ꯁꯛꯇꯝ ꯎꯠꯂꯛꯏ꯫ ꯃꯍꯥꯛ ꯑꯁꯤ ꯃꯍꯥꯔꯥꯅꯤ ꯂꯩꯃꯍꯜꯅꯤ ꯍꯥꯏꯗꯨꯅ ꯍꯥꯏꯔꯛꯂꯝꯃꯤ꯫ ꯑꯗꯨꯒ ꯑꯩꯕꯨ ꯍꯥꯠꯂꯒꯦ ꯍꯥꯏꯗꯨꯅ ꯈꯧꯔꯤ ꯆꯔꯝ ꯑꯁꯤꯗ ꯃꯦꯜꯂꯛꯄꯅꯤ꯫ ꯑꯩꯅ ꯃꯪꯂꯥꯟ ꯑꯗꯨꯗ ꯋꯥꯗꯨꯅ ꯂꯩꯔꯤꯉꯩ ꯏꯅꯥꯛꯇ ꯊꯦꯅꯩ ꯑꯃꯗꯤ ꯄꯥꯝꯍꯩꯕ ꯂꯩꯔꯝꯈꯤ꯫ ꯑꯁꯨꯝꯅ ꯄꯥꯝꯍꯩꯕꯅ ꯑꯩꯕꯨ ꯌꯨꯝ ꯑꯁꯤꯗ ꯄꯨꯔꯛꯂꯤꯕꯅꯤ꯫ ꯑꯗꯨꯒ ꯌꯨꯝ ꯑꯁꯤꯒꯤ ꯀꯣꯟꯊꯣꯡ ꯑꯁꯤ ꯑꯩꯅ ꯍꯦꯛ ꯂꯥꯟꯁꯤꯜꯂꯛꯄꯗ ꯌꯨꯝ ꯑꯁꯤꯒꯤ ꯌꯨꯝꯍꯥꯡ ꯑꯁꯤꯗ ꯃꯍꯜ ꯑꯗꯨꯗ ꯂꯩꯍꯧꯕꯤ ꯐꯤꯉꯧ ꯁꯦꯠꯄꯤ ꯅꯨꯄꯤ ꯑꯗꯨ ꯅꯤꯡꯉꯥꯏꯗꯨꯅ ꯐꯝꯗꯨꯅ ꯖꯒꯣꯏ ꯁꯥꯗꯨꯅ ꯂꯩꯔꯝꯈꯤ꯫ ꯑꯩꯕꯨꯁꯨ ꯆꯪꯉꯛꯎ ꯍꯥꯏꯗꯨꯅ ꯃꯈꯨꯠ ꯈꯠꯇꯨꯅ ꯀꯧꯔꯛꯈꯤꯕꯅꯤ꯫ ꯑꯉꯝꯂꯥꯅ, "ꯑꯗꯨꯅꯤ ꯒꯥꯡꯇꯤ, ꯅꯪꯅ ꯅꯨꯃꯤꯠ ꯑꯗꯨꯗ ꯑꯩꯒꯤ ꯅꯥꯛꯇ ꯂꯥꯛꯂꯝꯗ꯭ꯔꯕꯗꯤ ꯈꯨꯂꯥꯛꯄꯁꯤꯁꯨ ꯍꯧꯖꯤꯛꯁꯨ ꯃꯍꯜ ꯑꯗꯨꯗ ꯂꯩꯔꯝꯒꯅꯤꯀꯣ꯫ ꯅꯪꯅ ꯂꯥꯛꯂꯝꯕꯗꯨꯗ ꯀꯔꯤꯒꯨꯝꯕ ꯑꯃꯗꯤ ꯃꯍꯜ ꯑꯁꯤꯗ ꯊꯣꯛꯂꯦ ꯈꯪꯂꯛꯄꯗꯒꯤ ꯑꯩꯅ ꯂꯥꯏꯃꯤꯠ ꯇꯝꯗꯨꯅ ꯌꯦꯡꯂꯛꯄ ꯃꯇꯝꯗꯗꯤ ꯃꯍꯜ ꯑꯗꯨꯗ ꯈꯨꯂꯥꯛꯄ ꯑꯗꯨ ꯐꯥꯖꯤꯟꯗꯨꯅ ꯊꯝꯕꯤꯔꯦ ꯍꯥꯏꯕꯗꯣ ꯈꯪꯕ ꯉꯝꯈꯤꯕꯅꯤ꯫ ꯍꯧꯖꯤꯛꯇꯤ ꯌꯦꯡꯉꯣ ꯒꯥꯡꯇꯤ, ꯅꯪꯅ ꯂꯩꯃꯔꯦꯝꯕꯤ ꯑꯗꯨꯕꯨ ꯍꯧꯗꯣꯛꯂꯨꯕꯅ ꯁꯥꯊꯣꯛꯇꯨꯅ ꯂꯩꯖꯔꯝꯕꯤꯗꯣ ꯉꯁꯤꯗꯤ ꯅꯪꯅ ꯃꯔꯝ ꯑꯣꯏꯗꯨꯅ ꯑꯃꯨꯛ ꯈꯨꯜ ꯑꯁꯤꯗ ꯁꯥꯐꯣꯡꯂꯔꯤ꯫ ꯑꯩꯈꯣꯏ ꯍꯧꯖꯤꯛ ꯀꯔꯤ ꯇꯧꯒꯗꯕꯅꯣ? ꯈꯨꯜ ꯑꯁꯤ ꯀꯔꯤ ꯊꯣꯛꯂꯒꯅꯤ? ꯍꯧꯖꯤꯛꯇꯤ ꯅꯪꯒꯤ ꯈꯣꯡꯊꯥꯡ ꯁꯦꯟꯅꯗꯨꯅ ꯂꯩꯔꯣ꯫ ꯅꯪꯕꯨ ꯃꯤꯀꯨꯞ ꯈꯨꯗꯤꯡ ꯑꯩꯈꯣꯏꯅ ꯀꯟꯕꯁꯨ ꯉꯝꯂꯣꯏ꯫ ꯒꯥꯡꯇꯤ, ꯅꯪ ꯑꯣꯟꯊꯣꯛꯅꯁꯨ ꯐꯠꯈꯤꯗ꯭ꯔꯦꯗꯀꯣ꯫" ꯈꯨꯂꯥꯛꯄꯅ, "ꯐꯔꯦ, ꯐꯔꯦ, ꯍꯧꯖꯤꯛꯇꯤ ꯑꯩꯈꯣꯏꯅ ꯄꯨꯟꯅ ꯋꯥꯔꯤ ꯑꯁꯤ ꯈꯪꯃꯤꯟꯅꯔꯕꯅꯤꯅ ꯇꯨꯡꯗ ꯐꯠꯇꯕ ꯊꯧꯗꯣꯛ ꯀꯌꯥ ꯑꯁꯤ ꯊꯣꯛꯇꯅꯕꯒꯤꯗꯃꯛ ꯀꯔꯤ ꯇꯧꯕ ꯌꯥꯕꯒꯦ ꯍꯥꯏꯕꯗꯨ ꯈꯟꯅꯔꯁꯤ꯫ ꯒꯥꯡꯇꯤ, ꯅꯪꯕꯨꯁꯨ ꯏꯄꯥꯅ ꯉꯥꯛꯄꯤꯔꯕꯅꯤ꯫ ꯃꯇꯨꯡꯗ ꯐꯠꯇꯕ ꯇꯧꯒꯦ ꯍꯥꯏꯅ ꯈꯜꯂꯛꯀꯅꯨꯀꯣ꯫ ꯂꯥꯛꯂꯣ, ꯂꯥꯛꯂꯣ, ꯑꯩꯈꯣꯏ ꯍꯥꯎꯕ ꯍꯥꯎꯇꯕ ꯊꯤꯗ ꯅꯃꯥ ꯉꯝꯂꯥꯅ ꯆꯥꯛ ꯈꯔ ꯊꯣꯡꯕꯤꯔꯤꯕꯁꯤ ꯈꯔ ꯈꯔ ꯆꯥꯃꯤꯟꯅꯔꯒ ꯅꯈꯣꯏꯕꯨ ꯑꯃꯨꯛ ꯊꯤꯟꯕꯤꯔꯒꯦ꯫ ꯃꯇꯝ ꯑꯁꯤꯁꯨ ꯊꯦꯡꯖꯤꯜꯂꯛꯂꯤ꯫" ꯊꯦꯅꯩ ꯑꯃꯗꯤ ꯑꯉꯝꯂꯥꯅ ꯆꯥꯛ ꯏꯟꯁꯥꯡ ꯈꯔ ꯑꯗꯨ ꯆꯥꯃꯤꯟꯅꯅꯕꯒꯤꯗꯃꯛ ꯁꯦꯝ ꯁꯥꯔꯝꯃꯤ꯫ ꯁꯦꯝ ꯁꯥꯕ ꯂꯣꯏꯔꯕ ꯃꯇꯨꯡ ꯃꯈꯣꯏ ꯄꯨꯟꯅ ꯆꯥꯛ ꯆꯥꯕ ꯍꯦꯛ ꯂꯣꯏꯔꯛꯄꯗ ꯌꯨꯝꯊꯛ ꯑꯗꯨꯗ ꯗꯪ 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 ꯍꯥꯏꯗꯨꯅ ꯁꯥꯐꯨ ꯀꯟꯅ ꯊꯤꯜꯂꯛꯂꯝꯃꯤ꯫ ꯃꯈꯣꯏꯁꯤꯡ ꯑꯗꯨ ꯏꯈꯪ ꯈꯪꯉꯝꯃꯤ꯫ ꯑꯉꯝꯂꯥꯅ, "ꯀꯔꯤꯁꯨ ꯇꯧꯔꯣꯏꯗ, ꯍꯟꯗꯛꯁꯤ ꯍꯧꯗꯣꯡ ꯃꯈꯦꯜ ꯈꯔ ꯂꯥꯡꯕꯅꯤ꯫ ꯆꯥꯁꯤꯜꯂꯣ, ꯆꯥꯁꯤꯜꯂꯣ, ꯑꯗꯨꯒ ꯑꯩꯈꯣꯏꯁꯨ ꯌꯨꯝꯗ ꯍꯟꯅꯕ꯫" ꯒꯥꯡꯇꯤ ꯑꯗꯨꯗꯤ ꯃꯁꯥꯗꯣ ꯄꯥꯈꯠꯄꯅ ꯌꯥꯗ꯭ꯔꯤ꯫ ꯆꯥꯔꯝ ꯊꯛꯂꯝꯒ ꯑꯃꯠꯇ ꯈꯪꯈꯤꯗ꯭ꯔꯤ꯫ ꯃꯔꯥꯜ ꯑꯗꯨ ꯂꯩꯔꯨꯔꯕꯅꯤꯅ ꯆꯦꯛꯃꯨꯛ ꯂꯥꯎꯕ ꯌꯥꯔꯝꯗꯦ꯫ ꯆꯥꯕ ꯊꯛꯄꯁꯨ ꯂꯣꯏꯔꯗꯨꯅ ꯒꯥꯡꯇꯤ ꯑꯃꯗꯤ ꯑꯉꯝꯂꯥ ꯑꯗꯨ ꯊꯤꯟꯕꯤꯔꯨꯅꯕꯒꯤꯗꯃꯛ ꯂꯥꯇꯦꯟ ꯂꯩꯔꯤꯕ ꯈꯔ ꯑꯗꯨ ꯊꯥꯎ ꯍꯥꯟꯖꯤꯟꯈ꯭ꯔꯦ꯫ ꯑꯗꯨꯒ ꯃꯩ ꯑꯗꯨ ꯆꯨꯈꯠꯇꯨꯅ ꯂꯦꯇꯟ ꯑꯅꯤ ꯄꯥꯏꯗꯨꯅ ꯌꯨꯝ ꯑꯗꯨꯗꯒꯤ ꯊꯣꯛꯄ ꯍꯧꯔꯛꯂꯝꯃꯤ꯫ ꯒꯥꯡꯇꯤꯒ ꯄꯥꯝꯍꯩꯕꯒ ꯑꯃ ꯄꯨꯟꯅ ꯆꯠꯂꯤ꯫ ꯑꯉꯝꯂꯥꯒ ꯊꯦꯅꯩꯒꯅ ꯋꯥꯔꯤ ꯁꯥ ꯁꯥꯗꯨꯅ ꯂꯥꯛꯏ꯫ ꯈ꯭ꯋꯥꯏꯒꯤ ꯃꯥꯡ ꯊꯥꯅ ꯈꯨꯂꯥꯛꯄꯗꯨꯅ ꯇꯣꯔꯆ ꯑꯗꯨ ꯀꯥꯞ ꯀꯥꯞꯇꯨꯅ ꯆꯠꯂꯤ꯫ ꯂꯩꯔꯛ ꯑꯗꯨꯒꯤ ꯃꯆꯤ ꯑꯗꯨꯁꯨ ꯌꯧꯁꯤꯜꯂꯛꯂꯤ꯫ ꯒꯥꯡꯇꯤ ꯑꯗꯨꯗꯤ ꯀꯤꯕꯅ ꯂꯥꯛꯂꯤꯕꯗꯨ ꯌꯦꯠ ꯑꯣꯏ ꯌꯦꯡ ꯌꯦꯡꯗꯨꯅ ꯆꯠꯂꯤ꯫ ꯂꯩꯔꯛ ꯃꯆꯤꯜ ꯑꯗꯨꯗꯒꯤ ꯂꯝꯂꯣꯡ ꯑꯍꯨꯝ ꯐꯥꯡꯕ ꯃꯄꯥ ꯑꯗꯨ ꯌꯧꯁꯤꯜꯂꯛꯄ ꯃꯇꯝ ꯑꯁꯤꯗ ꯅꯨꯄꯤ ꯑꯃꯅ ꯎꯄꯥꯏ ꯂꯩꯇꯅ ꯇꯦꯡꯊꯥꯅ ꯀꯞꯄꯒꯤ ꯈꯣꯟꯖꯦꯜ ꯑꯃ ꯇꯥꯔꯛꯂꯝꯃꯤ꯫ ꯃꯈꯣꯏꯁꯨ ꯑꯁꯨꯝ ꯆꯪꯁꯤꯜꯂꯛꯄꯅ ꯂꯝꯕꯤ ꯑꯗꯨꯗ ꯃꯈꯣꯜ ꯑꯗꯨꯁꯨ ꯑꯁꯨꯝ ꯑꯁꯨꯝ ꯀꯟꯁꯤꯜꯂꯛꯑꯝꯃꯤ꯫ ꯈꯨꯂꯥꯛꯄꯗꯨꯅ ꯇꯥꯔꯛꯂꯤꯕ ꯈꯣꯟꯖꯦꯜ ꯑꯁꯤ ꯀꯗꯣꯝꯗꯅꯣ ꯍꯥꯏꯗꯨꯅ ꯃꯥꯒꯤ ꯇꯣꯔꯆ ꯑꯗꯨꯅ ꯀꯅꯥꯕꯨ ꯂꯩꯒꯦ ꯍꯥꯏꯗꯨꯅ ꯀꯥꯞ ꯀꯥꯞꯇꯨꯅ ꯑꯁꯨꯃꯛ ꯌꯦꯡꯉꯤ꯫ ꯃꯇꯝ ꯑꯁꯤꯗ ꯃꯟꯖꯨꯅ ꯔꯕꯤ ꯐꯤꯖꯦꯠ ꯁꯦꯠꯄꯤ ꯅꯨꯄꯤ ꯑꯃ ꯁꯣꯔꯣꯛꯀꯤ ꯃꯇꯥꯏꯗ ꯐꯝꯗꯨꯅ ꯂꯩꯔꯤꯕꯗꯨ ꯎꯔꯛꯂꯤ꯫ ꯈꯨꯂꯥꯛꯄꯅ, "ꯏꯆꯥ ꯁꯥ, ꯌꯦꯡꯉꯨꯅꯦ, ꯑꯁꯤꯗ ꯅꯨꯄꯤ ꯑꯃ ꯂꯩꯔꯤꯕꯁꯤ ꯀꯔꯤ ꯈꯨꯗꯣꯡꯊꯤꯕ ꯇꯥꯔꯕ ꯖꯥꯠꯅꯣ? ꯑꯃꯨꯛꯇ ꯌꯦꯡꯕꯤꯔꯨꯁꯤꯔꯥ? ꯃꯩꯗꯣ ꯑꯃꯨꯛꯇ ꯄꯨꯔꯛꯎꯅꯦ, ꯅꯈꯣꯏ ꯑꯃ꯫" ꯄꯥꯝꯍꯩꯕꯗꯨꯁꯨ ꯊꯨꯅ ꯆꯪꯁꯤꯜꯂꯛꯏ꯫ ꯂꯦꯇꯔꯟ ꯑꯃ ꯄꯥꯏꯔꯗꯨꯅ, "ꯏꯄꯥ, ꯀꯅꯥ ꯑꯣꯏꯔꯕꯅꯣ?" ꯍꯥꯏꯗꯨꯅ꯫ ꯈꯨꯂꯥꯛꯄꯅ, "ꯑꯩꯁꯨ ꯈꯪꯗꯦꯅꯦ, ꯑꯃꯨꯛꯇ ꯍꯪꯕꯤꯁꯤ, ꯀꯔꯤ ꯈꯨꯗꯣꯡ ꯆꯥꯗꯕ ꯂꯩꯔꯒꯦ?" ꯍꯥꯏꯗꯨꯅ ꯋꯥꯔꯤ ꯁꯥꯗꯨꯅ ꯂꯥꯛꯂꯤꯕ ꯊꯦꯅꯩ ꯑꯃꯗꯤ ꯑꯉꯝꯂꯥ ꯑꯗꯨꯁꯨ ꯌꯧꯁꯤꯜꯂꯛꯂꯤ꯫ ꯅꯨꯄꯤ ꯑꯁꯤꯕꯨ ꯀꯅꯥꯅꯣ ꯍꯥꯏꯗꯨꯅ ꯌꯦꯡꯗꯨꯅ ꯂꯩꯔꯤ꯫ ꯈꯨꯂꯥꯛꯄꯅ ꯅꯨꯄꯤ ꯑꯗꯨꯒꯤ ꯃꯅꯥꯛꯇ ꯈꯔ ꯆꯪꯁꯤꯜꯂꯒ ꯑꯁꯨꯝꯅ ꯍꯪꯂꯛꯂꯝꯃꯤ, "ꯏꯕꯦꯝꯃ, ꯅꯪꯕꯨ ꯀꯅꯥꯅꯣ? ꯃꯩꯇꯩꯁꯨ ꯃꯥꯜꯂꯤ꯫ ꯀꯔꯤ ꯇꯧꯔꯕꯒꯤ ꯁꯣꯔꯣꯛꯀꯤ ꯃꯇꯥꯏ ꯑꯁꯤꯗ ꯀꯞꯇꯨꯅ ꯂꯩꯔꯝꯂꯤꯕꯁꯤꯕꯣ? ꯑꯩꯈꯣꯏꯅ ꯄꯥꯡꯕ ꯉꯝꯕ ꯃꯇꯦꯡ ꯑꯣꯏꯔꯕꯗꯤ ꯄꯥꯡꯖꯔꯝꯒꯅꯤ꯫" ꯅꯨꯄꯤ ꯑꯗꯨꯗꯤ ꯑꯁꯨꯝ ꯃꯃꯥꯏ ꯑꯗꯨ ꯅꯣꯟꯊꯥꯗꯨꯅ ꯐꯝꯃꯒ ꯂꯩ꯫ ꯄꯥꯎꯈꯨꯝꯁꯨ ꯑꯃꯠꯇ ꯄꯤꯔꯛꯇꯦ꯫ ꯑꯃꯨꯛꯁꯨ ꯈꯨꯂꯥꯛꯄꯅ, "ꯏꯕꯦꯝꯃ, ꯅꯃꯥꯏꯗꯣ ꯑꯃꯨꯛꯇꯗꯤ ꯍꯥꯏꯒꯠꯂꯛꯎ, ꯑꯗꯨꯒ ꯅꯪꯒꯤ ꯑꯄꯥꯝꯕꯗꯣ ꯏꯄꯥꯗ ꯑꯃꯨꯛꯇꯗꯤ ꯍꯥꯏꯔꯛꯎꯅꯦ꯫ ꯑꯩꯈꯣꯏꯁꯨ ꯃꯤ ꯊꯤꯟꯕ ꯂꯥꯛꯄꯅꯤ꯫ ꯅꯪꯅ ꯀꯞꯄꯒꯤ ꯃꯈꯣꯜ ꯇꯥꯔꯛꯄꯗ ꯑꯩꯈꯣꯏꯅ ꯆꯪꯂꯛꯂꯤꯕꯁꯤꯅꯤ꯫" ꯅꯨꯄꯤ ꯑꯗꯨ ꯃꯃꯥꯏꯗꯤ ꯅꯣꯟꯈꯠꯂꯛꯇꯦ꯫ ꯑꯗꯨꯒ, "ꯄꯥꯕꯨꯡ, ꯑꯩꯒꯤ ꯃꯤꯡ ꯂꯤꯡꯖꯦꯟ ꯀꯧꯏ꯫ ꯑꯊꯥꯞꯄ ꯈꯨꯡꯒꯪ ꯑꯃꯗꯒꯤꯅꯤ꯫ ꯑꯩꯅ ꯀꯩꯊꯦꯜ ꯀꯨꯝꯂꯛꯄꯗ ꯂꯝꯕꯤꯗ ꯅꯤꯄꯥ ꯈꯔ ꯊꯦꯡꯅꯩ꯫ ꯑꯩꯕꯨ ꯃꯈꯣꯏꯅ ꯊꯤꯟꯕꯤꯔꯝꯂꯒꯦ ꯍꯥꯏꯗꯨꯅ ꯍꯥꯏꯔꯛꯏ꯫ ꯑꯩꯁꯨ ꯃꯇꯝꯁꯨ ꯊꯦꯡꯈ꯭ꯔꯦ, ꯆꯠꯀꯗꯕ ꯂꯝꯕꯤꯁꯨ ꯁꯥꯡꯏ꯫ ꯏꯆꯥ ꯑꯅꯤꯗꯨꯅ ꯀꯔꯤ ꯇꯧꯔꯝꯒꯗꯕ ꯍꯥꯏꯗꯨꯅ ꯃꯈꯣꯏꯅ ꯊꯤꯟꯕꯤꯒꯦ ꯍꯥꯏꯕꯗꯣ ꯅꯆꯥꯅ ꯌꯥꯊꯣꯛꯂꯨꯔꯦ, ꯏꯆꯥꯁꯤꯡꯒꯤ ꯈꯟꯗꯅ꯫ ꯑꯗꯨꯕꯨ ꯃꯈꯣꯏꯗꯤ ꯃꯤꯐꯠꯇ ꯑꯣꯏꯔꯝꯈꯤꯕꯅꯤ꯫ ꯑꯩꯕꯨ ꯃꯐꯝ ꯑꯁꯤꯗ ꯄꯨꯔꯛꯂꯒ ꯃꯈꯣꯏ ꯑꯅꯤꯅ꯫" ꯑꯁꯤ ꯍꯥꯏꯗꯨꯅ ꯑꯃꯨꯛ ꯍꯤꯛꯅ ꯍꯤꯛꯅ ꯀꯞꯇꯨꯅ ꯂꯩꯈ꯭ꯔꯦ꯫ ꯈꯨꯂꯥꯛꯄꯅ, "ꯑꯣ, ꯏꯆꯥꯒꯤ ꯂꯥꯏꯕꯛꯁꯤ꯫ ꯑꯗꯣ ꯅꯪꯕꯨ ꯀꯗꯥꯏꯗꯒꯤꯅꯣ ꯍꯥꯏꯕꯅꯣ? ꯃꯐꯝ ꯑꯁꯤꯗꯗꯤ ꯒꯥꯔꯤ ꯂꯩꯕꯁꯨ ꯅꯠꯇꯦ, ꯁꯟ ꯒꯥꯔꯤ, ꯁꯒꯣꯜ ꯒꯥꯔꯤ ꯅꯠꯇꯅ ꯅꯪꯕꯨ ꯀꯔꯝꯅ ꯅꯌꯨꯝ ꯌꯧꯒꯅꯤ? ꯑꯁ꯭ꯋꯥꯏ ꯑꯁꯤꯗ ꯅꯈꯣꯏꯒꯤ ꯃꯔꯤ ꯃꯇꯥ ꯈꯪꯅꯕꯒ ꯂꯩꯕ꯭ꯔꯥ? ꯑꯩꯈꯣꯏ ꯅꯪꯕꯨ ꯀꯗꯥꯏꯗ ꯊꯤꯜꯂꯨ ꯍꯥꯏꯕꯅꯣ?" ꯅꯨꯄꯤ ꯑꯗꯨꯅ, "ꯄꯥꯕꯨꯡ, ꯑꯁꯤꯗꯒꯤ ꯈꯔ ꯆꯠꯂꯒ ꯃꯍꯜ ꯑꯃꯟꯕ ꯑꯃ ꯂꯩꯕꯗꯣ, ꯑꯗꯨꯗꯒꯤ ꯈꯔ ꯆꯠꯂꯒ ꯊꯣꯏꯕꯤꯁꯅꯥ ꯍꯥꯏꯗꯅ ꯑꯩꯒꯤ ꯏꯇꯥ ꯑꯃ ꯂꯩ, ꯃꯥꯒꯤ ꯌꯨꯝꯗ ꯊꯤꯟꯕꯤꯌꯣ꯫" ꯑꯁꯨꯝꯅ ꯅꯨꯄꯤ ꯑꯗꯨꯅ ꯌꯥꯝꯅ ꯋꯥꯅ ꯍꯥꯏꯖꯔꯛꯄꯁꯤꯗ ꯈꯨꯂꯥꯛꯄ ꯑꯗꯨꯁꯨ ꯃꯆꯥꯅꯨꯄꯤꯒꯨꯝꯕꯅꯤ ꯍꯥꯏꯗꯨꯅ ꯃꯤꯅꯨꯡꯁꯤ ꯄꯣꯛꯂꯛꯇꯨꯅ ꯃꯆꯥꯅꯨꯄꯤ ꯊꯦꯅꯩ ꯑꯗꯨꯕꯨ ꯀꯧꯁꯤꯜꯂꯛꯏ꯫ "ꯊꯦꯟ, ꯏꯄꯥꯒꯤ ꯅꯥꯛꯇ ꯂꯥꯎ꯫ ꯅꯆꯦ ꯑꯁꯤꯕꯨ ꯑꯃꯨꯛꯇ ꯁꯧꯒꯠꯄꯤꯌꯨ꯫ ꯃꯍꯥꯛꯅ ꯍꯥꯏꯔꯤꯕ ꯃꯐꯝ ꯑꯁꯤꯗꯤ ꯑꯩꯈꯣꯏꯅ ꯆꯠꯇꯧꯔꯤꯕ ꯂꯝꯕꯤ ꯑꯁꯤꯒ ꯄꯨꯜꯂꯤ꯫ ꯅꯕꯨꯡ ꯒꯥꯡꯇꯤ ꯑꯁꯤ ꯊꯤꯟꯕ ꯆꯠꯄꯗ ꯃꯥꯕꯨꯁꯨ ꯊꯤꯟꯕꯤꯔꯝꯂꯁꯤ" ꯍꯥꯏꯗꯨꯅ ꯍꯥꯏꯔꯝꯃꯤ꯫ ꯊꯦꯅꯩ ꯑꯗꯨꯁꯨ ꯆꯪꯁꯤꯜꯂꯛꯇꯨꯅ, "ꯏꯆꯦ, ꯍꯣꯏ ꯏꯆꯦ, ꯅꯅꯥꯎ ꯁꯝꯖꯒꯦ" ꯍꯥꯏꯗꯨꯅ ꯍꯥꯏꯔꯛꯂꯝꯃꯤ꯫ ꯅꯨꯄꯤ ꯑꯗꯨꯅ, "ꯉꯥꯏꯈꯣ, ꯉꯥꯏꯈꯣ, ꯏꯅꯥꯎ" ꯍꯥꯏꯗꯨꯅ ꯃꯅꯤꯡ ꯍꯟꯗꯣꯛꯏ꯫ ꯑꯗꯨꯒ, "ꯄꯥꯞ ꯆꯦꯜꯂꯕ ꯑꯩꯕꯨ ꯅꯈꯣꯏꯅ ꯁꯣꯛꯄꯤꯒꯅꯨ꯫ ꯑꯩꯗꯤ ꯂꯩꯈꯥ ꯇꯥꯔꯕꯤꯅꯤ꯫ ꯑꯩ ꯏꯊꯟꯗ ꯆꯠꯄ ꯉꯝꯒꯅꯤ꯫ ꯅꯈꯣꯏ ꯃꯤꯌꯥꯝꯅ ꯃꯥꯡ ꯊꯥꯕꯤꯌꯨ꯫ ꯑꯩ ꯇꯨꯡꯗ ꯑꯁꯨꯃꯛ ꯏꯟꯅꯖꯔꯛꯀꯦ" ꯍꯥꯏꯗꯨꯅ ꯍꯥꯏꯔꯛꯏ꯫ ꯈꯨꯂꯥꯛꯄꯅ, "ꯑꯣ, ꯐꯔꯦ, ꯐꯔꯦ, ꯏꯕꯦꯝꯃ꯫ ꯑꯗꯨꯗꯤ ꯑꯩꯈꯣꯏ ꯃꯥꯡ ꯊꯥꯔꯒꯦ꯫ ꯇꯨꯡꯗ ꯅꯆꯜ ꯑꯁꯤꯒ ꯅꯅꯦ ꯑꯁꯤꯒ ꯂꯥꯛꯃꯤꯟꯅꯔꯣꯀꯣ꯫" ꯑꯁꯤ ꯍꯥꯏꯔꯝꯂꯒ ꯄꯥꯝꯍꯩꯕ ꯒꯥꯡꯇꯤ ꯈꯨꯂꯥꯛꯄ ꯃꯈꯣꯏ ꯑꯍꯨꯝ ꯑꯗꯨ ꯃꯥꯡꯗ ꯆꯠꯂꯤ꯫ ꯑꯉꯝꯂꯥ ꯑꯃꯗꯤ ꯊꯦꯅꯩ ꯅꯨꯄꯤ ꯑꯗꯨꯕꯨ ꯌꯦꯡ ꯌꯦꯡꯗꯨꯅ ꯂꯥꯛꯏ꯫ ꯅꯨꯄꯤ ꯑꯗꯨꯁꯨ ꯃꯁꯥꯗꯨ ꯁꯥꯗꯧ ꯊꯣꯡꯅ ꯃꯈꯣꯏ ꯈ꯭ꯋꯥꯏꯒꯤ ꯃꯅꯤꯡꯗ ꯑꯁꯨꯃꯛ ꯏꯟꯅꯔꯛꯏ꯫ ꯈꯔ ꯈꯔ ꯆꯠꯂꯒ ꯃꯈꯣꯏꯁꯨ ꯅꯨꯄꯤ ꯑꯗꯨꯕꯨ ꯂꯥꯛꯂꯤꯕ꯭ꯔꯥ ꯍꯥꯏꯗꯨꯅ, ꯏꯟꯅꯔꯛꯂꯤꯕ꯭ꯔꯥ ꯍꯥꯏꯗꯨꯅ ꯑꯃꯨꯛ ꯑꯃꯨꯛ ꯍꯟꯅ ꯌꯦꯡꯂꯛꯏ꯫ ꯑꯗꯨꯕꯨ ꯅꯨꯄꯤ ꯑꯗꯨꯁꯨ ꯑꯗꯨꯃꯛ ꯏꯟꯅꯔꯛꯂꯝꯃꯤ꯫ ꯃꯍꯜ ꯑꯗꯨꯒꯤ ꯃꯄꯥ ꯌꯧꯁꯤꯜꯂꯛꯄꯗ ꯂꯝꯂꯣꯡ ꯐꯥꯡꯕ ꯁ꯭ꯋꯥꯏ ꯑꯁꯤꯗ ꯊꯦꯟꯅꯩꯅ, "ꯏꯃꯥ ꯉꯝꯂꯥ, ꯏꯕꯨꯡ ꯒꯥꯡꯇꯤ ꯑꯁꯤ ꯍꯥꯟꯅ ꯊꯤꯜꯂꯁꯤ꯫ ꯃꯥ ꯍꯥꯟꯅ ꯊꯤꯜꯂꯝꯂꯒ ꯍꯜꯂꯛꯄꯗ ꯏꯃꯥꯕꯨ ꯑꯃꯨꯛ ꯑꯩꯈꯣꯏꯅ ꯊꯤꯜꯂꯝꯂꯒꯦ꯫ ꯏꯆꯦ ꯑꯁꯤꯒꯤ ꯌꯨꯝꯗꯤ ꯌꯧꯔꯛꯀꯗꯧꯔꯦ꯫ ꯑꯗꯣ ꯏꯆꯦꯒꯤ ꯃꯤꯡꯗꯣ ꯀꯔꯤ ꯀꯧꯏ ꯍꯥꯏꯕꯅꯣ ꯏꯆꯦ?" ꯑꯁꯨꯝꯅ ꯊꯦꯟꯅꯩꯅ ꯅꯨꯄꯤ ꯑꯗꯨꯒꯤ ꯃꯃꯤꯡ ꯑꯗꯨ ꯑꯃꯨꯛ ꯍꯪꯂꯛꯂꯝꯃꯤ꯫ ꯅꯨꯄꯤ ꯑꯗꯨꯅ, "ꯑꯩꯒꯤ ꯃꯤꯡꯂꯣ? ꯂꯤꯡꯖꯦꯟ ꯀꯧꯏ" ꯍꯥꯏꯅ ꯈꯨꯝꯃꯛꯏ꯫ ꯊꯦꯟꯅꯩꯅ, "ꯀꯔꯤ ꯍꯥꯏꯕ? ꯂꯤꯡꯖꯦꯟ ꯍꯥꯏꯕ꯭ꯔꯣ?" ꯍꯥꯏꯅ ꯇꯨꯡ ꯍꯥꯟꯅ ꯌꯦꯡꯂꯨꯕꯗꯗꯤ ꯅꯨꯄꯤ ꯑꯗꯨꯗꯤ ꯂꯥꯛꯂꯝꯗ꯭ꯔꯦ꯫ ꯊꯦꯟꯅꯩꯅ, "ꯏꯄꯥ, ꯏꯕꯨꯡ, ꯑꯃꯨꯛꯇ ꯉꯥꯏꯈꯨꯑꯣ, ꯅꯨꯄꯤ ꯑꯗꯣ ꯇꯨꯡꯗ ꯂꯥꯛꯂꯝꯗ꯭ꯔꯦ" ꯍꯥꯏꯅ ꯄꯥꯈꯠꯅ ꯂꯥꯎꯔꯛꯏ꯫ ꯃꯥꯡꯗ ꯆꯠꯂꯤꯕ ꯃꯈꯣꯏ ꯑꯍꯨꯝ ꯑꯗꯨꯁꯨ ꯇꯨꯡ ꯍꯟꯅ ꯌꯦꯡꯊꯣꯔꯛꯏ꯫ ꯑꯗꯨꯕꯨ ꯅꯨꯄꯤ ꯑꯗꯨꯗꯤ ꯆꯅꯃꯛꯀꯤ ꯂꯩꯔꯝꯈꯤꯗꯦ꯫ ꯈꯨꯂꯥꯛꯄꯅ, "ꯊꯦꯟ, ꯅꯈꯣꯏꯕꯨ ꯅꯨꯄꯤ ꯑꯗꯨꯒ ꯂꯥꯛꯃꯤꯟꯅꯍꯧꯕꯗꯥꯏꯅꯦ? ꯀꯗꯥꯏꯗ ꯂꯩꯍꯧꯔꯕꯅꯣ? ꯀꯗꯥꯏꯗ ꯆꯤꯠꯊꯍꯧꯔꯤꯕꯅꯣ?" ꯊꯦꯟꯅꯩꯅ, "ꯏꯄꯥ, ꯑꯩꯁꯨ ꯃꯍꯥꯛꯀ ꯋꯥꯔꯤ ꯁꯥꯔꯒ ꯂꯥꯛꯂꯝꯕꯅꯤ꯫ ꯂꯝꯂꯣꯡ ꯃꯄꯥ ꯑꯁꯤ ꯌꯧꯔꯛꯄꯗ ꯃꯍꯥꯛꯁꯨ ꯑꯗꯨꯃꯛ ꯈꯨꯝꯃꯛꯏ꯫ ꯑꯗꯨꯒ ꯇꯨꯡ ꯑꯣꯟꯗꯨꯅ ꯌꯦꯡꯁꯤꯜꯂꯨꯕꯗ ꯃꯥꯗꯤ ꯂꯥꯛꯂꯝꯗ꯭ꯔꯤ꯫" ꯑꯉꯝꯂꯥ ꯑꯗꯨꯗꯤ ꯉꯁꯥꯏꯅ ꯆꯤꯡꯅꯕ ꯀꯌꯥ ꯐꯥꯎꯔꯕꯅꯤ꯫ ꯑꯗꯨꯅ ꯋꯥ ꯑꯃꯠꯇ ꯉꯥꯡꯗꯦ꯫ ꯑꯁꯣꯏ ꯑꯉꯥꯝ ꯊꯣꯛꯇꯅꯕꯒꯤꯗꯃꯛ ꯍꯥꯏꯗꯨꯅ ꯂꯥꯛꯃꯤꯟꯅꯔꯤꯕ ꯃꯈꯣꯏ ꯃꯌꯥꯝ ꯑꯗꯨ ꯉꯥꯛ ꯁꯦꯟꯗꯨꯅ ꯇꯨꯡꯗ ꯂꯥꯛꯂꯤꯕꯅꯤ꯫ ꯑꯁꯨꯝꯅ ꯂꯩꯔꯝꯗ꯭ꯔꯦ ꯍꯥꯏꯔꯛꯄꯁꯤꯗ ꯑꯉꯝꯂꯥ ꯑꯗꯨ ꯁꯣꯏꯔꯤ, ꯆꯨꯝꯃꯤ, ꯑꯩꯅ ꯈꯜꯂꯤꯕꯁꯤ ꯑꯁꯤ ꯍꯥꯏꯗꯨꯅ ꯈꯟꯖꯔꯝꯃꯤ꯫ ꯑꯗꯨꯕꯨ ꯑꯃ ꯃꯊꯦꯡ ꯑꯣꯏꯕꯁꯤꯗ ꯋꯥꯐꯝ ꯑꯃꯠꯇ ꯍꯥꯏꯈꯤꯗ꯭ꯔꯤ꯫ ꯈꯨꯂꯥꯛꯄꯅ, "ꯀꯔꯤꯅꯣ ꯍꯥꯏꯔꯤꯕꯁꯤꯕꯣ? ꯂꯝꯕꯤꯅꯒ ꯃꯝꯕꯅꯤ꯫ ꯑꯁꯤꯗ ꯃꯁꯤ ꯃꯔꯨꯝꯗꯒ ꯂꯩꯊꯍꯧꯔꯤꯕ ꯖꯥꯠꯂꯥ? ꯅꯠꯇ꯭ꯔꯒꯅ ꯊꯥ ꯁꯤꯔꯝꯗꯥꯏ ꯑꯣꯏꯕꯁꯤꯗ ꯂꯥꯏ ꯃꯊꯤ ꯐꯣꯡꯂꯤꯕ ꯀꯥꯏꯗꯣ ꯑꯣꯏꯕ ꯖꯥꯠꯂꯅꯤ? ꯑꯗꯨꯕꯨ ꯑꯩꯈꯣꯏꯗ ꯑꯌꯦꯠ ꯑꯄꯟꯗꯤ ꯀꯔꯤꯁꯨ ꯄꯤꯔꯝꯗꯦꯗꯅ꯫ ꯂꯥꯏ ꯑꯣꯏꯔꯕꯁꯨ ꯐꯠꯇꯕꯗꯤ ꯑꯣꯏꯔꯔꯣꯏ꯫ ꯑꯩꯈꯣꯏꯕꯨ ꯁꯪꯕꯤꯕ ꯍꯥꯏꯕꯗꯣ ꯑꯣꯏꯔꯤꯒꯅꯤ꯫ ꯐꯔꯦꯁꯤ, ꯊꯦꯡꯅꯕꯅꯤ꯫ ꯒꯥꯡꯇꯤ ꯑꯁꯤ ꯍꯥꯟꯅ ꯑꯃꯨꯛꯇ ꯊꯤꯜꯂꯨꯔꯁꯤ꯫ ꯃꯌꯨꯝꯗꯁꯨ ꯄꯥꯈꯠꯅꯔꯝꯕꯅ ꯂꯣꯏꯔꯅꯤ꯫" ꯑꯁꯨꯝꯅ ꯃꯈꯣꯏ ꯃꯌꯥꯝ ꯑꯗꯣ ꯒꯥꯡꯇꯤ ꯑꯗꯨꯕꯨ ꯊꯤꯜꯂꯨꯅꯕꯒꯤꯗꯃꯛ ꯍꯥꯏꯗꯨꯅ ꯂꯝꯕꯤ ꯑꯗꯨꯗ ꯑꯁꯨꯝ ꯆꯠꯂꯝꯃꯤ꯫ ꯂꯝꯕꯤ ꯑꯗꯨꯗꯤ ꯃꯍꯜ ꯑꯗꯨꯒꯤ ꯃꯄꯥꯅꯤ꯫ ꯃꯍꯜ ꯑꯗꯨꯒ ꯂꯝꯕꯤ ꯑꯗꯨꯒꯗꯤ ꯐꯅ ꯌꯥꯝꯗꯤ ꯂꯥꯞꯅꯔꯤ꯫ ꯑꯗꯨꯕꯨ ꯃꯍꯜ ꯑꯗꯨꯒꯤ ꯃꯄꯥꯒ ꯑꯣꯏꯕꯒ ꯑꯃ ꯃꯊꯦꯡ ꯑꯣꯏꯕꯒ ꯈꯔꯗꯤ ꯈꯧꯇꯛ ꯆꯥꯏ꯫ ꯑꯀꯤꯕ ꯐꯥꯎꯅꯔꯕꯁꯨ ꯌꯦꯡꯅꯤꯡꯕ ꯀꯌꯥ ꯑꯗꯨꯅ ꯃꯍꯜ ꯑꯗꯨꯗ ꯊꯦꯟꯅꯩꯅ ꯌꯦꯡꯂꯨꯕꯗ, ꯃꯍꯜ ꯑꯗꯨꯗ ꯉꯁꯥꯏꯗꯒꯤ ꯃꯈꯣꯏꯒ ꯂꯥꯛꯃꯤꯟꯅꯈꯤꯕ ꯅꯨꯄꯤ ꯑꯗꯣ ꯆꯪꯈꯤꯕꯗꯣ ꯊꯥꯕꯜꯒꯤ ꯃꯉꯥꯜ ꯑꯗꯨꯗ ꯃꯌꯦꯛ ꯁꯦꯡꯅ ꯎꯔꯝꯃꯤ꯫ ꯊꯦꯟꯅꯩꯅ, "ꯏꯄꯥ ꯈꯨꯂꯥꯛꯄ, ꯅꯨꯄꯤ ꯑꯗꯣ ꯃꯍꯜ ꯑꯁꯤꯗ ꯇꯨꯡ ꯑꯣꯟꯊꯣꯛꯇꯨꯅ ꯆꯠꯇꯨꯅ ꯂꯩꯔꯤ꯫" ꯊꯦꯟꯅꯩꯅ ꯑꯁꯨꯝꯅ ꯍꯥꯏꯔꯛꯄꯁꯤꯗ ꯃꯈꯣꯏ ꯃꯤꯌꯥꯝ ꯑꯗꯨꯁꯨ ꯃꯍꯜ ꯑꯗꯨꯗ ꯄꯨꯟꯅ ꯌꯦꯡꯉꯛꯑꯝꯃꯤ꯫ ꯅꯨꯄꯤ ꯑꯗꯨꯅ ꯃꯍꯜ ꯑꯗꯨꯗ ꯃꯀꯥ ꯂꯥꯝꯅ ꯆꯪꯈꯤꯕꯗꯣ ꯃꯈꯣꯏ ꯂꯣꯏꯅꯃꯛ ꯎꯔꯤ꯫ ꯒꯥꯡꯇꯤ ꯑꯗꯨꯗꯤ ꯀꯤꯕꯅ ꯄꯥꯝꯍꯩꯕꯗ ꯀꯟꯅ ꯀꯣꯟꯁꯤꯜꯂꯝꯃꯤ꯫ ꯃꯈꯣꯡ ꯑꯗꯨꯁꯨ ꯊꯥꯡꯕ ꯊꯣꯛꯂꯝꯗꯦ꯫ ꯑꯁꯨꯝꯅ ꯎꯁꯤꯜ ꯅꯥꯁꯤꯟ ꯒꯥꯡꯇꯤ ꯑꯗꯨꯕꯨ ꯃꯌꯨꯝ ꯑꯗꯨꯗ ꯊꯤꯜꯂꯝꯂꯒ ꯃꯈꯣꯏ ꯂꯝꯕꯤ ꯑꯗꯨꯗ ꯑꯃꯨꯛ ꯍꯟꯅ ꯃꯍꯜ ꯑꯗꯨ ꯐꯥꯎꯗꯨꯅ ꯍꯜꯂꯛꯂꯝꯃꯤ꯫ ꯍꯜꯂꯛꯄ ꯃꯇꯝ ꯑꯁꯤꯗꯗꯤ ꯃꯍꯜ ꯑꯗꯨꯗ ꯅꯨꯄꯤ ꯑꯗꯨ ꯂꯩꯔꯝꯗ꯭ꯔꯤ꯫ ꯃꯈꯣꯏ ꯈꯔ ꯑꯃꯗꯤ ꯁꯥꯐꯔꯝꯃꯤ, ꯀꯔꯤꯁꯨ ꯇꯧꯔꯛꯂꯔꯣꯏ ꯍꯥꯏꯗꯨꯅ꯫ ꯑꯗꯨꯕꯨ ꯃꯈꯣꯏ ꯑꯉꯝꯂꯥ ꯑꯗꯨꯗꯤ ꯊꯤꯜꯂꯝꯗ꯭ꯔꯤ꯫ ꯑꯗꯨꯅ ꯑꯉꯝꯂꯥ ꯑꯗꯨꯕꯨꯁꯨ ꯊꯤꯟꯕ ꯇꯥꯔꯝꯃꯤ꯫ ꯊꯤꯟꯅꯕꯒꯤ ꯂꯝꯕꯤ ꯑꯗꯨꯗ ꯑꯁꯨꯝ ꯂꯥꯛꯑꯝꯃꯤ꯫ ꯉꯁꯥꯏ ꯅꯨꯄꯤ ꯑꯗꯨꯅ ꯃꯥꯡꯈꯤꯕ ꯂꯝꯂꯣꯡ ꯑꯗꯨ ꯌꯧꯁꯤꯜꯂꯛꯂꯤ꯫ ꯂꯝꯂꯣꯡ ꯑꯗꯨꯒꯤ ꯑꯋꯥꯡ ꯄꯥꯡꯅ ꯆꯠꯂꯤꯕ ꯂꯝꯕꯤ ꯑꯗꯨꯗ ꯆꯠꯂꯒ ꯑꯉꯝꯂꯥꯒꯤ ꯃꯌꯨꯝꯁꯨ ꯑꯣꯏꯔꯝꯃꯤ꯫ ꯂꯝꯂꯣꯡ ꯑꯗꯨ ꯂꯥꯟꯊꯣꯔꯛꯇꯨꯅ ꯑꯋꯥꯡꯒꯤ ꯂꯝꯕꯤ ꯑꯗꯨꯗ ꯑꯉꯝꯂꯥ ꯊꯤꯟꯕ ꯂꯥꯛꯑꯝꯃꯤ꯫ ꯂꯝꯕꯤ ꯑꯗꯨꯗ ꯑꯉꯝꯂꯥꯅ ꯑꯁꯨꯝꯅ ꯍꯥꯏꯔꯛꯂꯝꯃꯤ, "ꯈꯨꯂꯥꯛꯄ, ꯅꯈꯣꯏ ꯑꯩꯕꯨ ꯌꯨꯝꯗ ꯊꯤꯜꯂꯝꯂꯒ ꯅꯈꯣꯏ ꯑꯃꯨꯛ ꯌꯨꯝꯗ ꯍꯟꯈꯤꯕꯗꯣ ꯅꯆꯜꯗꯤ ꯄꯥꯝꯈꯤꯗ꯭ꯔꯦꯗ꯫ ꯑꯗꯣ ꯑꯩꯒꯤ ꯌꯨꯝꯗ ꯉꯁꯤꯗꯪ ꯌꯥꯔꯦꯛꯄꯗ ꯀꯔꯤ ꯑꯀꯥꯏꯕ ꯂꯩꯕꯒꯦ?" ꯈꯨꯂꯥꯛꯄꯅ, "ꯀꯔꯤꯁꯨ ꯀꯥꯏꯕꯗꯤ ꯂꯩꯇꯦ꯫ ꯑꯗꯣ ꯅꯪꯁꯨ ꯌꯨꯝ ꯑꯗꯨꯗ ꯅꯊꯟꯗ ꯂꯩꯕꯅꯤꯗꯣ꯫ ꯑꯗꯨꯅ ꯀꯌꯥ ꯅꯨꯡꯉꯥꯏꯇꯦ꯫ ꯀꯩꯁꯨ ꯇꯧꯔꯣꯏꯗ, ꯑꯩꯈꯣꯏ ꯑꯍꯨꯝ ꯍꯟꯈꯤꯒꯦꯗ꯫" ꯑꯁꯨꯝꯅ ꯑꯉꯝꯂꯥ ꯑꯗꯨ ꯊꯤꯜꯂꯝꯂꯒ ꯃꯈꯣꯏ ꯑꯍꯨꯝ ꯃꯌꯨꯝ ꯇꯝꯅ ꯍꯜꯂꯛꯂꯝꯃꯤ꯫ ꯍꯜꯂꯛꯄꯒꯤ ꯂꯝꯕꯤꯗ ꯃꯈꯣꯏꯒꯤ ꯃꯅꯤꯡꯗ ꯀꯅꯥꯒꯨꯝꯕ ꯑꯃ ꯏꯟꯅꯔꯛꯄꯒꯨꯝ ꯑꯁꯨꯝ ꯇꯧꯔꯛꯂꯝꯃꯤ꯫ ꯑꯣꯟꯊꯣꯛꯂꯒ ꯌꯦꯡꯂꯨꯔꯕꯁꯨ ꯀꯅꯥꯁꯨ ꯍꯦꯛꯇꯃꯛ ꯂꯩꯔꯝꯗꯦ꯫ ꯊꯦꯅꯩ ꯑꯗꯨꯗꯤ ꯑꯀꯤꯕ ꯐꯥꯎꯔꯤ꯫ ꯉꯁꯥꯏ ꯇꯧꯔꯛꯈꯤꯕꯗꯨꯒ ꯍꯧꯖꯤꯛꯅ ꯑꯃꯨꯛ ꯀꯔꯤ ꯇꯧꯔꯛꯀꯗꯕ ꯈꯟꯕꯗ ꯀꯤꯅ ꯀꯤꯅ ꯂꯥꯛꯄꯗ ꯃꯌꯨꯝ ꯌꯧꯈꯤꯕꯁꯨ ꯈꯪꯍꯧꯗ꯭ꯔꯤ꯫ ꯃꯌꯨꯝꯒꯤ ꯀꯣꯟꯊꯣꯡ ꯂꯥꯟꯁꯤꯜꯂꯛꯄꯗ ꯅꯨꯄꯤ ꯑꯃꯅ ꯅꯤꯡꯉꯝꯗꯅ ꯏꯁꯩ ꯁꯛꯄꯒꯤ ꯈꯣꯟꯖꯦꯜ ꯑꯃ ꯇꯥꯔꯛꯂꯝꯃꯤ꯫ ꯈꯨꯂꯥꯛꯄꯗꯨꯁꯨ ꯃꯥꯒꯤ ꯇꯣꯔꯆ ꯑꯗꯨ ꯀꯥꯞꯇꯨꯅ ꯌꯦꯡꯉꯤ꯫ ꯑꯗꯨꯕꯨ ꯀꯅꯥꯁꯨ ꯂꯩꯕ ꯎꯗꯦ꯫ ꯏꯁꯩ ꯑꯗꯨꯒꯤ ꯈꯣꯟꯖꯦꯜ ꯇꯃꯛ ꯇꯥꯏ꯫ ꯈꯣꯟꯖꯦꯜ ꯑꯗꯨꯒꯤ ꯃꯥꯏꯀꯩ ꯌꯦꯡꯂꯛꯄꯗ ꯃꯈꯣꯏꯒꯤ ꯃꯃꯥꯡꯒꯤ ꯏꯪꯈꯣꯜꯁꯤꯗꯒꯤ ꯇꯥꯔꯛꯏ꯫ ꯏꯁꯩ ꯑꯗꯨꯁꯨ ꯑꯗꯨꯃꯛ ꯁꯛꯇꯨꯅ ꯂꯩꯕ ꯅꯠꯇꯦ꯫ ꯏꯁꯩ ꯁꯛꯄ ꯍꯦꯛ ꯂꯦꯞꯄꯒ ꯑꯃꯨꯛ ꯍꯤꯛꯅ ꯍꯤꯛꯅ ꯀꯞꯄꯒꯤ ꯈꯣꯟꯖꯦꯜ ꯑꯃ ꯑꯃꯨꯛ ꯇꯥꯔꯛꯂꯝꯃꯤ꯫ ꯈꯨꯂꯥꯛꯄꯅ, "ꯃꯁꯤꯗꯤ ꯌꯦꯡꯂꯨꯕ ꯌꯥꯕ ꯅꯠꯇꯦ" ꯍꯥꯏꯗꯨꯅ ꯊꯦꯟ ꯑꯃꯗꯤ ꯄꯥꯝꯍꯩꯕꯗ "ꯌꯨꯝꯗ ꯆꯪꯂꯣ, ꯌꯨꯝꯗ ꯆꯪꯂꯣ" ꯍꯥꯏꯗꯨꯅ ꯌꯨꯝ ꯑꯗꯨꯗ ꯃꯈꯣꯏ ꯄꯨꯟꯅ ꯍꯥꯟꯅ ꯌꯦꯡꯂꯝꯗ ꯆꯪꯈ꯭ꯔꯤ꯫ ꯊꯣꯡ ꯆꯦꯠꯅ ꯂꯣꯟꯁꯤꯟꯗꯨꯅ ꯃꯈꯣꯏ ꯉꯥꯏꯍꯥꯛ ꯋꯥꯔꯤ ꯁꯥꯟꯅꯔꯝꯃꯤ꯫ ꯀꯔꯤꯁꯨ ꯇꯧꯔꯛꯇ꯭ꯔꯕꯗꯒꯤ ꯃꯇꯝꯁꯨ ꯊꯦꯡꯂꯛꯂꯤ, ꯄꯣꯊꯥꯔꯁꯤ ꯍꯥꯏꯗꯨꯅ ꯃꯥꯒꯤ ꯃꯥꯒꯤ ꯀꯥ ꯇꯝꯅ ꯆꯪꯅꯈꯤꯔꯝꯃꯤ꯫